ꯑꯩꯈꯣꯏꯒꯤ ꯆꯠꯅꯕꯤ ꯃꯌꯥꯝ ꯑꯃ ꯂꯩꯕ, ꯊꯛꯁꯤ ꯈꯥꯁꯤ ꯂꯩꯕ, ꯐꯤꯖꯦꯠ ꯆꯥꯛꯆꯥ ꯂꯩꯕ, ꯐꯨꯔꯨꯞ ꯑꯁꯤ ꯁꯨꯝ ꯁꯥꯡꯉꯛꯄ ꯃꯌꯥꯝꯗꯒꯤ ꯅꯥꯊꯩꯔꯒ ꯁꯨꯝ ꯂꯥꯛꯄꯁꯦ ꯑꯩꯈꯣꯏ ꯇꯧꯔꯒꯨꯝꯁꯤ꯫ ꯑꯗꯨꯅ ꯂꯥꯏ ꯍꯔꯥꯎꯕꯗꯁꯨ ꯑꯩꯈꯣꯏꯅ ꯂꯥꯏꯒꯤ ꯂꯥꯏꯀꯣꯟꯗ ꯆꯪꯕꯗ ꯃꯃꯥ ꯁꯥꯕꯤꯈꯩꯅ ꯃꯃꯥ ꯁꯥꯕ ꯍꯥꯏꯕꯗꯤ ꯐꯤ ꯆꯤꯡꯈꯠꯂꯒ ꯂꯥꯏꯕꯨꯡꯗꯗꯤ ꯑꯗꯨꯝ ꯃꯇꯧꯅꯩ꯫ ꯑꯗꯨꯕꯨ ꯂꯝꯕꯤꯗ ꯁꯣꯔꯣꯛꯇ ꯑꯩꯈꯣꯏꯒꯤ ꯆꯠꯊꯣꯛꯄꯗꯗꯤ ꯃꯃꯥ ꯁꯥꯗꯕ, ꯂꯩꯁꯥꯕꯤ ꯁꯥꯕ, ꯃꯃꯥ ꯑꯣꯏꯕꯤ ꯃꯌꯥꯝ ꯑꯃꯁꯨ ꯃꯥꯂꯦꯝꯗ ꯍꯧꯖꯤꯛ ꯊꯣꯛꯂꯛꯏ꯫ ꯃꯁꯤꯅꯗꯤ ꯌꯨꯝ ꯄꯥꯜꯂꯒꯗꯤ ꯃꯃꯥ ꯁꯥꯕꯤꯌꯨ ꯍꯥꯏ꯫ ꯃꯌꯥꯏ ꯑꯣꯏꯅ ꯏꯅꯥꯛ ꯈꯨꯟꯕ ꯃꯄꯥꯟ ꯂꯝꯗ ꯂꯥꯏꯔꯤꯛ ꯇꯝꯃꯨꯕꯁꯦ, ꯃꯁꯤꯅ ꯇꯝꯃꯨꯕꯤꯁꯤꯡꯁꯦ ꯑꯁꯤꯅ ꯐꯤꯖꯦꯠ ꯆꯥꯛꯆꯥꯁꯤ ꯃꯔꯤꯛ ꯃꯔꯥꯡ ꯍꯜꯂꯛꯄ꯫ ꯑꯩꯈꯣꯏ ꯀꯨꯔꯇꯥ ꯄꯥꯏꯖꯃꯥ, ꯈꯨꯗꯝ ꯑꯣꯏꯅ ꯍꯥꯏꯔꯕꯗ, ꯃꯁꯤ ꯂꯥꯏꯒꯤ ꯊꯧꯔꯝꯗ ꯄꯨꯁꯤꯜꯂꯛꯄ, ꯂꯨꯍꯣꯡ ꯈꯣꯡꯗꯣꯡꯕ, ꯑꯁꯤ ꯑꯅꯥꯒꯤ ꯊꯧꯔꯝꯗ ꯄꯨꯁꯤꯜꯂꯛꯄ꯫ ꯑꯗꯩ ꯁꯥꯔꯤ, ꯁꯥꯂꯋꯥꯔ ꯃꯌꯥꯝꯁꯤꯅ ꯅꯨꯄꯤꯅ ꯄꯨꯁꯤꯜꯂꯛꯄ꯫ ꯃꯁꯤ ꯃꯇꯝꯗ ꯉꯁꯤ ꯌꯥꯎꯔꯤꯕ ꯃꯤꯐꯝ ꯑꯁꯤꯒꯤ ꯏꯃꯨꯡꯒꯤ ꯏꯆꯦ ꯏꯆꯜꯁꯤꯡ, ꯏꯃꯥ ꯏꯟꯗꯣꯟꯁꯤꯡ, ꯃꯄꯥ ꯑꯣꯏꯕꯁꯤꯡꯅ ꯌꯥꯎꯔꯒꯗꯤ ꯐꯤꯖꯦꯠ ꯆꯥꯛꯆꯥ ꯑꯁꯤꯃꯇꯪꯁꯨ ꯑꯩꯈꯣꯏ ꯄꯣꯊꯥꯃꯤꯟꯅꯍꯟꯁꯤ, ꯑꯩꯈꯣꯏꯒꯤ ꯐꯤꯖꯦꯠ ꯂꯩꯖꯩ꯫ ꯑꯗꯒꯤ ꯑꯃꯇꯪꯒ ꯅꯨꯄꯤ ꯑꯣꯏꯕꯤꯁꯤꯡꯅ ꯃꯈꯜ ꯈꯨꯗꯤꯡꯃꯛꯀꯤ ꯐꯤꯖꯦꯠꯁꯤ ꯃꯈꯣꯏꯗ ꯑꯩꯈꯣꯏꯒꯤ ꯂꯥꯏꯑꯣꯏꯈ꯭ꯔꯕ ꯑꯍꯟꯁꯤꯡꯅ ꯊꯝꯕꯤꯔꯝꯃꯤ꯫ ꯆꯥꯛ ꯆꯥꯕꯒꯤ ꯐꯤꯖꯦꯠ, ꯅꯨꯡꯉꯥꯏ ꯌꯥꯏꯐꯕꯒꯤ ꯐꯤꯖꯦꯠ, ꯑꯗꯒꯤ ꯑꯁꯤ ꯑꯅꯥꯒꯤ ꯐꯤꯖꯦꯠ꯫ ꯅꯤꯄꯥꯗꯗꯤ ꯄꯨꯝꯌꯥꯠ ꯑꯃꯒ ꯐꯨꯔꯤꯠ ꯑꯃꯒ, ꯑꯁꯤ ꯑꯩꯈꯣꯏꯒꯤ ꯄꯨꯝꯌꯥꯠ ꯑꯃꯒ ꯐꯩꯖꯣꯝ ꯑꯃꯒꯅ ꯑꯗꯨꯝ ꯃꯐꯝ ꯈꯨꯗꯤꯡꯃꯛꯇ ꯑꯩꯈꯣꯏ ꯁꯤ ꯂꯥꯏꯒꯤ ꯊꯧꯔꯝꯁꯨ, ꯑꯁꯤꯕꯒꯤꯁꯨ, ꯑꯆꯪꯕꯒꯤꯁꯨ ꯊꯧꯔꯝꯁꯤ ꯄꯥꯡꯕꯗ ꯑꯗꯨꯝ ꯆꯠꯅꯕꯤ ꯂꯥꯛꯏ꯫ ꯑꯗꯨ ꯑꯩꯈꯣꯏꯒꯤ ꯋꯥꯀꯜꯗ ꯏꯁꯥꯃꯛꯇ ꯑꯩꯈꯣꯏ ꯕꯤꯁꯦꯟꯄꯨꯔ ꯂꯥꯏꯕꯨꯡꯗ ꯏꯃꯥ ꯏꯕꯦꯟ ꯃꯌꯥꯝ ꯑꯃ ꯍꯣꯃꯤꯒꯤ ꯂꯥꯏꯇꯤꯟ ꯅꯨꯃꯤꯠꯇ ꯈꯣꯡꯎꯞ ꯐꯅꯦꯛ ꯉꯥꯛꯇ ꯁꯦꯠꯂꯒ ꯂꯩꯔꯝꯃꯦ꯫ ꯑꯗ ꯑꯩꯈꯣꯏꯁꯨ ꯃꯈꯣꯏꯒꯤ ꯃꯔꯛꯇ ꯃꯩꯇꯩ ꯂꯥꯏꯕꯨꯡ ꯆꯠꯄ ꯏꯃꯥ ꯏꯕꯦꯟ ꯈꯔꯅ ꯂꯣꯟꯅ ꯋꯥꯀꯠꯂꯛꯄꯅꯤ ꯐꯣꯟꯗ꯫ ꯑꯗꯨꯗꯤ ꯈꯨꯗꯣꯡꯆꯥꯕꯗꯨ ꯂꯧꯔꯒ ꯑꯩꯈꯣꯏꯅ ꯍꯥꯏꯖꯤꯜꯂꯒ ꯋꯥꯐꯝꯁꯤ ꯑꯩꯈꯣꯏ ꯋꯥꯔꯤ ꯁꯥꯟꯅꯩ꯫ ꯑꯩꯈꯣꯏꯅ ꯂꯥꯏ ꯍꯔꯥꯎꯔꯤꯉꯩ ꯃꯅꯨꯡꯅꯤꯀꯣ ꯍꯧꯖꯤꯛ ꯍꯥꯏꯔꯤꯁꯦ, ꯈꯣꯡꯎꯞ ꯐꯅꯦꯛ ꯉꯥꯛꯇ ꯁꯦꯠꯂꯝꯕ꯫ ꯑꯗꯨꯒꯤ ꯃꯔꯛꯇ ꯃꯩꯇꯩ ꯆꯅꯨ ꯍꯥꯏꯒꯗ꯭ꯔꯥ, ꯃꯩꯇꯩ ꯂꯩꯃ ꯍꯥꯏꯒꯗ꯭ꯔꯥ, ꯅꯨꯄꯤ ꯑꯍꯨꯝꯈꯛꯇꯪ ꯂꯩꯀꯥꯏꯗꯨꯗ ꯐꯤꯖꯦꯠꯀꯤ ꯃꯇꯥꯡꯗ ꯄꯥꯝꯗꯕꯗꯨ ꯐꯣꯡꯗꯣꯛꯎꯕꯗ ꯃꯣꯏ ꯃꯌꯥꯝ ꯆꯪꯗꯅ ꯐꯤꯖꯦꯠꯁꯤ ꯄꯜꯂꯛꯄꯒꯤꯗꯃꯛ ꯃꯁꯝꯐꯥꯎ ꯐꯣꯏꯕꯤꯒꯦꯅ ꯇꯧꯕꯖꯥꯠꯅꯤ꯫ ꯑꯗꯩ ꯑꯩꯈꯣꯏꯅ ꯆꯪꯁꯜꯂꯒ ꯐꯤꯖꯦꯠꯇꯨ ꯋꯥꯔꯤ ꯁꯥꯟꯅꯩ꯫ ꯄꯨꯡꯉꯧ ꯐꯅꯦꯛ ꯍꯥꯏꯕꯁꯤꯗꯤ ꯂꯥꯏꯒꯤꯗꯗꯤ ꯑꯩꯈꯣꯏ ꯁꯤꯖꯤꯟꯅꯗꯦ꯫ ꯈꯨꯗꯝ ꯑꯣꯏꯅ ꯍꯥꯏꯔꯕꯗ, ꯏꯃꯥꯁꯤꯡꯅ ꯃꯆꯥ ꯅꯤꯉꯣꯜ ꯂꯨꯍꯣꯡꯕꯒꯤ ꯆꯦꯡ ꯍꯩꯕꯗꯕꯨ ꯄꯨꯡꯉꯧ ꯐꯅꯦꯛ ꯁꯦꯠꯂꯒ ꯆꯦꯡ ꯍꯩꯕ꯭ꯔꯥ ꯍꯥꯏꯕ? ꯏꯃꯥ ꯏꯕꯦꯟꯁꯤꯡ ꯍꯩꯕ꯭ꯔꯥꯅꯦ? ꯍꯩꯇꯦ꯫ ꯑꯗꯨ ꯌꯥꯗꯦꯅ ꯊꯝꯃꯝꯃꯤ꯫ ꯄꯨꯡꯉꯧ ꯐꯅꯦꯛꯇꯨ ꯁꯦꯠꯂꯒ ꯃꯥ ꯂꯨꯍꯣꯡꯐꯝꯗ ꯂꯨꯍꯣꯡꯕꯒꯤ ꯄꯣꯠꯌꯦꯡ ꯄꯤꯕ ꯑꯝꯇꯪ ꯆꯪꯕꯤꯌꯣꯕ꯫ ꯃꯥ ꯆꯪꯕ ꯉꯝꯃꯣꯏ꯫ ꯑꯩꯈꯣꯏ ꯖꯇ꯭ꯔꯥ ꯍꯥꯏ ꯈꯣꯡꯁꯥꯡꯕꯗ ꯑꯩꯈꯣꯏꯒꯤ ꯃꯆꯪ ꯑꯣꯏꯕ ꯑꯄꯣꯛꯄꯒꯤ, ꯂꯝꯂꯥꯏꯒꯤ, ꯅꯤꯉꯣꯜ ꯄꯤꯕꯥꯒꯤ ꯄꯣꯠ ꯄꯨꯕꯁꯦ ꯄꯨꯡꯉꯧ ꯐꯅꯦꯛꯇꯨ ꯑꯁꯦꯡꯕ ꯑꯣꯏꯔꯒꯗꯤ ꯑꯗꯨ ꯁꯦꯠꯂꯝꯗꯕꯒꯤ ꯃꯔꯝ ꯀꯔꯤꯅꯣ? ꯑꯗꯨꯅ ꯑꯗꯨꯝ ꯊꯤꯡꯉꯒ ꯂꯩꯔꯝꯃꯦꯕ ꯑꯍꯟꯈꯩꯅ꯫ ꯊꯤꯡꯉꯤꯕ ꯐꯤꯖꯦꯠꯁꯦ ꯃꯁꯤ ꯌꯥꯗꯕꯒꯤꯗꯃꯛ ꯊꯤꯡꯉꯝꯕꯅꯦꯕ꯫ ꯂꯥꯏꯅꯁꯨ ꯌꯥꯗꯕ, ꯃꯤꯅꯁꯨ ꯌꯥꯗꯕ꯫ ꯑꯗꯨꯕꯨ ꯐꯤꯖꯦꯠ ꯑꯁꯤꯅ ꯂꯥꯏꯒꯤ ꯄꯔꯝꯅꯤ, ꯐꯤꯖꯦꯠꯁꯤꯅ ꯆꯥꯛꯆꯥꯕꯒꯤꯅꯤ, ꯐꯤꯖꯦꯠꯁꯤꯅ ꯑꯗꯨꯒꯤꯅꯤ ꯍꯥꯏꯕꯁꯤ ꯈꯪꯅ ꯊꯝꯃꯝꯕ ꯐꯨꯔꯨꯞꯁꯦ ꯃꯥꯂꯦꯝꯗ ꯃꯩꯇꯩꯁꯤꯃꯇꯪ ꯑꯣꯏꯔꯝꯒꯗ꯭ꯔꯥ ꯍꯥꯏꯅ ꯑꯩꯈꯣꯏ ꯈꯟꯖꯩꯀꯣ꯫ ꯑꯗꯨꯕꯨ ꯃꯄꯥꯟ ꯂꯝꯗ ꯑꯩꯈꯣꯏꯁꯨ ꯆꯠꯄ ꯌꯥꯕ ꯈꯔꯗꯤ ꯆꯠꯂꯦ, ꯑꯗꯨ ꯐꯤꯖꯦꯠꯁꯤꯅꯗꯤ ꯇꯣꯞ ꯇꯣꯞꯄ ꯆꯠꯅꯕꯤ, ꯂꯥꯏꯅꯤꯡ, ꯋꯥ ꯉꯥꯡ ꯈꯦꯠꯅꯕ ꯐꯨꯔꯨꯞ ꯑꯃꯅꯤ꯫ ꯑꯗꯨꯕꯨ ꯑꯩꯈꯣꯏꯁꯦ ꯃꯥꯂꯦꯝꯗ ꯍꯧꯖꯤꯛꯁꯨ ꯃꯃꯤꯡ ꯊꯣꯟꯖꯔꯤꯁꯤꯅꯤ, ꯃꯥꯂꯦꯝꯗ ꯃꯩꯇꯩꯒꯨꯝꯕ ꯃꯊꯧꯅꯥ ꯂꯩꯕ ꯐꯨꯔꯨꯞꯁꯤ ꯃꯁꯤꯡ ꯊꯤꯕꯗ ꯑꯩꯈꯣꯏ ꯌꯥꯎꯔꯤꯕꯅꯤ꯫ ꯍꯧꯖꯤꯛ ꯏꯟꯗꯤꯌꯥꯗ ꯂꯣꯟ 27 ꯉꯥꯡꯅꯔꯤ, ꯃꯩꯇꯩꯒꯤ ꯂꯣꯟ ꯑꯃ ꯑꯗꯨꯝ ꯃꯤꯌꯥꯝꯅ ꯈꯪꯅꯔꯕꯅꯤ꯫ ꯐꯨꯔꯨꯞ 129ꯃꯨꯛ ꯑꯩꯈꯣꯏ ꯂꯣꯟ ꯇꯣꯉꯥꯟ ꯇꯣꯉꯥꯟꯕ ꯉꯥꯡꯉꯦꯕ꯫ ꯑꯗꯨꯗ ꯐꯨꯔꯨꯞ 129ꯗꯨꯒꯤ ꯅꯠꯇꯕ ꯐꯨꯔꯨꯞ 27ꯇꯨꯒꯤ ꯂꯣꯟ ꯉꯥꯡꯕꯗ ꯃꯩꯇꯩ ꯑꯩꯈꯣꯏꯒꯤ ꯂꯣꯟꯁꯦ ꯅꯤꯄꯥꯟꯁꯨꯕ ꯁꯦꯗꯨꯜꯗ ꯇꯤꯜꯂꯒ ꯂꯩ꯫ ꯑꯗꯣ ꯑꯣꯐꯤꯁꯤꯌꯦꯜ ꯂꯦꯡꯒ꯭ꯋꯦꯖ ꯍꯥꯏꯅ ꯑꯩꯈꯣꯏ ꯑꯣꯐꯤꯁꯇꯁꯨ ꯑꯩꯈꯣꯏꯒꯤ ꯃꯩꯇꯩ ꯃꯌꯦꯛꯁꯤꯅ ꯏꯕꯒꯤ ꯑꯌꯥꯕ ꯍꯧꯖꯤꯛ ꯅꯤꯄꯥꯟꯁꯨꯕ ꯁꯦꯗꯨꯜꯒꯤ ꯀꯂꯝꯗ ꯌꯥꯎꯔꯤꯅꯤ꯫ ꯑꯗꯨꯕꯨ ꯇꯣꯛꯊꯣꯛꯑꯒ ꯑꯩꯈꯣꯏꯅ Imitations of language in a handwriting ꯍꯥꯏ꯫ ꯃꯤꯇꯧ ꯇꯝꯃꯨꯕ, ꯃꯤꯅ ꯍꯥꯏꯕꯗ ꯌꯥꯕ꯫ ꯏꯪꯒ꯭ꯔꯦꯖꯤ ꯌꯥꯝ ꯄꯥꯝꯕ ꯃꯩꯇꯩ ꯃꯆꯥꯅꯤ꯫ ꯁꯥꯎꯔꯗꯤ ꯌꯨ ꯉꯥꯡꯉꯗꯤ ꯂꯥꯏꯔꯤꯛ ꯇꯝꯕꯁꯨ ꯏꯪꯂꯤꯁ ꯂꯣꯟꯕ ꯃꯩꯇꯩꯅꯤ꯫ ꯃꯁꯤ ꯃꯌꯥꯝ ꯁ꯭ꯋꯥꯏꯗꯗꯤ ꯈꯪꯗꯦ, ꯏꯝꯐꯥꯜ ꯂꯣꯝꯗꯗꯤ ꯂꯣꯜꯂꯤꯀꯣ꯫ ꯋꯥꯏ ꯅꯣꯠ ꯀ ꯀꯥꯏꯅ ꯌꯨ ꯉꯥꯎꯔꯒꯅꯤꯀꯣ꯫ ꯂꯥꯏꯔꯤꯛ ꯁꯨꯡꯇꯝ ꯇꯝꯗꯕ ꯃꯩꯇꯩ ꯃꯆꯥꯁꯦ ꯁꯥꯎꯔꯗꯤ ꯌꯨ ꯊꯛꯑꯗꯤ ꯏꯪꯒ꯭ꯔꯦꯖꯤꯗ ꯉꯥꯡꯉꯦꯕ꯫ ꯁ꯭ꯋꯥꯏꯗꯤ ꯈꯪꯖꯗꯦꯀꯣ, ꯑꯩꯈꯣꯏ ꯇꯣꯡꯉꯤ꯫ ꯑꯗꯨꯅ ꯃꯥꯂꯦꯝꯒꯤ ꯑꯄꯨꯟꯕ ꯃꯩꯇꯩ ꯂꯥꯏꯅꯤꯡ ꯂꯨꯞꯅ ꯄꯨꯁꯤꯟꯖꯔꯛꯏꯕꯗꯤ ꯑꯩꯈꯣꯏ ꯂꯥꯏꯅꯤꯡ ꯈꯨꯗꯥ ꯐꯤꯖꯦꯠ ꯆꯥꯛꯁꯥꯁꯦ ꯑꯃꯨꯛꯇꯪ ꯍꯟꯖꯟꯁꯤ, ꯊꯛꯁꯤ ꯈꯥꯁꯤ ꯅꯥꯏꯅ ꯆꯠꯁꯤ꯫ ꯑꯗꯨꯒ ꯑꯩꯈꯣꯏꯒꯤ ꯂꯣꯟ ꯁꯤꯂꯣꯟꯁꯤꯁꯨ ꯑꯗꯨꯝ ꯄꯥꯡꯊꯣꯛꯄꯗ ꯃꯤꯌꯥꯝꯅ ꯑꯆꯧꯕ ꯊꯧꯗꯥꯡ ꯑꯃ ꯂꯧꯕꯤꯌꯨ ꯍꯥꯏꯕ ꯋꯥꯐꯝꯁꯤ ꯊꯝꯖꯔꯒ, ꯁꯣꯏꯈꯤꯕ ꯌꯥꯎꯔꯁꯨ ꯄꯨꯝꯅꯃꯛꯅ ꯉꯥꯛꯄꯤꯌꯨ꯫ ꯄꯨꯝꯅꯃꯛꯄꯨ ꯈꯨꯔꯨꯝꯖꯔꯤ꯫ ꯊꯥꯒꯠꯆꯔꯤ꯫ ꯑꯄꯨꯟꯕ ꯀꯪꯂꯩꯄꯥꯛ ꯃꯃꯜꯒꯤ ꯄ꯭ꯔꯁꯤꯗꯦꯟꯠꯀꯤ ꯍꯧꯖꯤꯛ ꯍꯧꯖꯤꯛ ꯊꯧ ꯄꯨꯕꯤꯔꯤꯕ ꯎꯃꯪ ꯂꯥꯏ ꯀꯟꯕ ꯑꯄꯨꯟꯕ ꯂꯨꯞꯀꯤꯁꯨ ꯄ꯭ꯔꯁꯤꯗꯦꯟꯠꯀꯤ ꯊꯧ ꯄꯨꯕꯤꯔꯤꯕ ꯃꯔꯛ ꯆꯨꯝꯕ ꯉꯁꯤꯒꯤ ꯊꯧꯔꯝꯁꯤꯒ ꯃꯔꯤ ꯂꯩꯅꯕ ꯋꯥꯐꯝꯁꯤꯡ ꯊꯝꯕꯤꯈ꯭ꯔꯕ ꯃꯇꯨꯡ, ꯉꯁꯤꯒꯤ ꯑꯈꯟꯅꯕ ꯃꯤꯊꯨꯡꯂꯦꯟꯒꯤ ꯐꯝꯐꯝ ꯂꯥꯡꯗ ꯌꯦꯡꯁꯤꯟꯕꯤꯔꯤꯕ ꯑꯄꯨꯟꯕ ꯀꯁꯥꯔ ꯁꯅꯥꯃꯍꯤ ꯂꯥꯏꯅꯤꯡ ꯂꯨꯞꯀꯤ ꯑꯦꯗꯚꯥꯏꯖꯔꯒꯤ ꯊꯧ ꯄꯨꯕꯤꯔꯤꯕ ꯃꯤꯡ ꯑꯣꯏꯅ ꯄꯟꯖꯔꯕꯗ ꯈꯥꯡꯖꯥꯛꯄꯝ ꯕꯤꯔꯦꯟ, ꯉꯁꯤꯒꯤ ꯄꯥꯡꯊꯣꯛꯆꯔꯤꯕ ꯊꯧꯔꯝ ꯑꯁꯤꯒ ꯃꯔꯤ ꯂꯩꯅꯕ ꯋꯥꯐꯝꯁꯤꯡ ꯐꯣꯡꯗꯣꯛꯄꯤꯔꯅꯕ ꯁ꯭ꯔꯤ ꯖꯦꯅꯔꯦꯜ ꯏꯟꯖꯤꯅꯤꯌꯔꯒꯤ ꯃꯥꯏꯀꯩꯗꯒꯤ ꯅꯧꯔꯨꯛꯅ ꯅꯤꯡꯁꯤꯡꯖꯔꯤ꯫ ꯉꯁꯤꯒꯤ ꯄꯣꯏꯅꯨꯒꯤ 18ꯅꯤ ꯄꯥꯟꯕ ꯌꯥꯏꯐꯔꯕ ꯀꯣꯔꯧ ꯅꯣꯡꯃꯥꯏꯖꯤꯡ ꯅꯨꯃꯤꯠ, ꯈꯥꯏꯗꯦꯝ ꯁꯥꯖꯧꯒꯤ ꯁꯪꯒꯥꯏꯗ ꯑꯄꯨꯟꯕ ꯃꯥꯂꯦꯝ ꯂꯥꯏꯅꯤꯡ ꯂꯨꯞꯅ ꯁꯤꯟꯖ ꯂꯥꯡꯖꯗꯨꯅ ꯄꯔꯤ ꯍꯟꯕ, ꯅꯣꯡꯈꯪ ꯏꯔꯨꯞꯈꯤꯕꯗꯨꯒꯤ ꯄꯔꯤ ꯍꯟꯕ ꯊꯧꯔꯝ ꯄꯥꯡꯊꯣꯛꯀꯅꯤ ꯍꯥꯏꯕ ꯄꯥꯎ ꯐꯪꯖꯕꯗꯒꯤ ꯑꯩ ꯌꯥꯝꯅ ꯄꯨꯛꯅꯤꯡ ꯍꯛꯆꯥꯡ ꯌꯥꯎꯅ ꯅꯨꯡꯉꯥꯏꯖꯈꯤ꯫ ꯑꯗꯨ ꯁꯥꯖꯧꯅꯆꯤꯡꯕ ꯃꯣꯏ ꯑꯍꯨꯝ ꯂꯦꯡꯕꯤꯔꯛꯇꯨꯅ ꯁꯂꯥꯏ ꯄ꯭ꯔꯤꯟꯁꯤꯄꯥꯜꯒꯤ ꯂꯥꯏꯁꯪꯗ ꯎꯅꯃꯤꯟꯅꯗꯨꯅ ꯄꯥꯎꯈꯨꯝ ꯄꯤꯕꯤꯔꯝꯃꯤ꯫ ꯑꯗꯨꯕꯨ ꯑꯩꯈꯣꯏꯅ ꯑꯗꯨꯒꯨꯝꯕ ꯊꯧꯔꯝ ꯑꯁꯤ ꯌꯥꯎꯕ ꯐꯪꯖꯒꯅꯤ, ꯑꯁꯤꯒꯨꯝꯕ ꯂꯝꯂꯦꯟ ꯇꯨꯀꯣꯔ ꯔꯥꯝꯅꯒꯔꯗ ꯄꯥꯡꯊꯣꯛꯀꯅꯤ ꯍꯥꯏꯅ ꯇꯥꯖꯕꯗ ꯑꯁꯨꯛꯀꯤ ꯃꯇꯤꯛ ꯄꯨꯛꯅꯤꯡꯗ ꯍꯔꯥꯎꯖꯈꯤ꯫ ꯃꯗꯨꯗꯤ ꯂꯥꯏꯅꯤꯡꯊꯧ ꯁꯅꯥꯃꯍꯤ ꯑꯁꯦ ꯑꯩꯈꯣꯏ ꯃꯄꯥꯟ ꯊꯣꯛꯂꯛꯇꯅ ꯉꯁꯤꯒꯤ ꯖꯦꯛ 7 ꯁꯔꯥꯏ 9ꯒꯤ ꯆꯥꯗꯥ ꯅꯧꯗꯥ ꯑꯩꯈꯣꯏꯒꯤ ꯄꯨꯛꯅꯤꯡꯗ ꯂꯥꯏꯅꯤꯡꯊꯧ ꯁꯅꯥꯃꯍꯤꯅ ꯆꯪꯕꯤꯔꯛꯇꯨꯅ ꯍꯥꯏꯔꯤꯕ ꯊꯧꯔꯝ ꯑꯁꯦ ꯄꯥꯡꯊꯣꯛꯂꯤꯕꯅꯤ ꯍꯥꯏꯕꯁꯦ ꯑꯩꯒꯤ ꯑꯆꯦꯠꯄ ꯊꯥꯖꯕꯅꯤ꯫ ꯑꯗꯨꯒ ꯉꯁꯤ ꯂꯝꯗꯝꯁꯤꯕꯨ ꯀꯣꯜꯂꯤꯕ ꯂꯥꯏꯅꯤꯡꯊꯧ ꯂꯥꯏꯔꯦꯝꯕꯤ, ꯑꯗꯨꯗꯒꯤ ꯑꯩꯈꯣꯏꯒꯤ ꯇꯨꯈꯣꯡ ꯕꯥꯕꯥ, ꯉꯁꯤꯒꯤ ꯑꯄꯨꯟꯕ ꯃꯥꯂꯦꯝ ꯂꯥꯏꯅꯤꯡ ꯂꯨꯞꯀꯤ ꯂꯨꯆꯤꯡ ꯄꯨꯔꯦꯟ ꯑꯩꯈꯣꯏ ꯑꯣꯖꯥ ꯏꯕꯨꯡꯉꯣ ꯀꯪꯂꯩꯄꯥꯛꯀꯤ ꯂꯦꯡꯕꯤꯔꯛꯄ, ꯗꯥꯏꯁꯇ ꯐꯝꯕꯤꯔꯤꯕ ꯑꯩꯈꯣꯏ ꯑꯣꯖꯥ ꯎꯃꯪ ꯂꯥꯏ ꯀꯟꯕ ꯂꯨꯞꯀꯤ ꯊꯧꯕꯨꯔꯦꯟ, ꯑꯩꯈꯣꯏꯒꯤ ꯑꯣꯖꯥ ꯙꯅꯤ ꯑꯃꯁꯨꯡ ꯑꯩꯈꯣꯏ ꯑꯍꯜ ꯏꯕꯨꯡꯉꯣ ꯃꯤꯡꯗꯤ ꯈꯪꯖꯗ꯭ꯔꯦ, ꯈꯨꯔꯨꯝꯖꯔꯤ꯫ ꯑꯍꯥꯟꯕꯃꯛꯇꯗ ꯂꯣꯏꯅꯅ ꯉꯁꯤ ꯄꯨꯟꯕꯤꯔꯤꯕ ꯏꯃꯥ ꯏꯟꯗꯣꯟ, ꯏꯆꯥ ꯏꯆꯜ ꯏꯆꯦ, ꯑꯣꯖꯥꯁꯤꯡ, ꯁꯥꯇ꯭ꯔ ꯁꯥꯇ꯭ꯔꯤ, ꯈ꯭ꯋꯥꯏ ꯈꯨꯏ ꯄꯨꯟꯅ ꯂꯦꯡꯕꯤꯔꯛꯇꯨꯅ ꯊꯧꯔꯝ ꯑꯁꯤ ꯃꯄꯨꯡ ꯐꯥꯍꯟꯒꯅꯤ ꯍꯥꯏꯅ ꯂꯦꯡꯕꯤꯔꯛꯏꯕ ꯄꯨꯝꯅꯃꯛꯀꯤ ꯃꯐꯝꯗꯁꯨ ꯑꯩꯅ ꯃꯔꯨꯑꯣꯏꯅ ꯈꯨꯔꯨꯝꯖꯔꯤ꯫ ꯉꯁꯤ ꯄꯔꯤꯍꯟꯕ ꯊꯧꯔꯝ, ꯄꯔꯤꯍꯟꯕ ꯊꯧꯔꯝ ꯑꯁꯤ ꯑꯩꯈꯣꯏꯅ ꯂꯥꯏꯔꯤꯛꯇ ꯐꯪꯖꯕꯗꯤ, ꯑꯩ ꯑꯣꯖꯥ ꯄꯨꯔꯦꯟꯒꯁꯨ ꯑꯩ ꯋꯥꯔꯤ ꯁꯥꯟꯅꯖꯈ꯭ꯔꯦ ꯉꯥꯏꯍꯥꯛꯇꯪ ꯃꯃꯥꯡꯗ꯫ ꯋꯥꯛꯆꯤꯡꯒꯤ ꯊꯥꯕꯨꯡꯗ ꯀꯩꯅꯣ, ꯑꯩꯈꯣꯏ 1729ꯗ ꯏꯅꯤꯡꯊꯧ ꯄꯥꯝꯍꯩꯕꯅ ꯄꯥꯟꯕ ꯃꯇꯝ, ꯃꯨꯆꯨꯂꯣꯝꯒꯤ ꯂꯥꯏꯅꯤꯡꯕ ꯁꯥꯟꯇꯤꯗꯥꯁ ꯑꯅꯤꯅ ꯔꯃꯥꯟꯒꯤ ꯙꯔꯃ ꯁꯟꯗꯣꯛꯄ ꯂꯥꯛꯄꯗ, ꯃꯩꯇꯩ ꯂꯩꯕꯥꯛꯇ ꯂꯥꯛꯄꯗ, ꯁꯟꯗꯣꯛꯀꯦ ꯍꯥꯏꯅ ꯈꯜꯂꯛꯄꯗ ꯌꯥꯗꯕ ꯃꯌꯥꯝ ꯑꯃ ꯌꯥꯎꯔꯛꯇꯅ, ꯄꯨꯌꯥ ꯄꯨꯗꯤꯟ ꯃꯌꯥꯝ ꯑꯁꯦ ꯊꯥꯗꯣꯛ ꯍꯥꯏꯕ ꯌꯥꯗꯗꯅ ꯀꯣꯟꯍꯟꯅ ꯂꯩꯕꯗꯒꯤ ꯁꯥꯟꯇꯤꯗꯥꯁꯅ ꯅꯤꯡꯊꯧ, ꯃꯇꯝꯗꯨꯒꯗꯤ ꯅꯤꯡꯊꯧꯅ ꯍꯥꯏꯈ꯭ꯔꯗꯤ ꯂꯣꯏꯔꯦ꯫ ꯅꯤꯡꯊꯧꯅ ꯂꯥꯏꯅꯤꯡ ꯑꯁꯤ ꯆꯠꯀꯗꯕꯅꯤ, ꯑꯗꯨ ꯇꯧꯒꯗꯕꯅꯤ, ꯑꯗꯥ ꯇꯧꯒꯗꯕꯅꯤ ꯍꯥꯏꯈ꯭ꯔꯗꯤ ꯃꯌꯥꯝ ꯄꯨꯝꯅꯃꯛꯅ, ꯄ꯭ꯔꯖꯥ ꯄꯨꯝꯅꯃꯛ ꯑꯁꯤ ꯌꯥꯕ ꯃꯇꯝꯅꯤ꯫ ꯃꯔꯝ ꯑꯗꯨꯅ ꯃꯥꯅ ꯏꯍꯥꯟ ꯍꯥꯟꯕꯗ ꯏꯅꯤꯡꯊꯧ ꯀꯩꯅꯣꯁꯦ, ꯄꯥꯝꯍꯩꯕ ꯅꯤꯡꯊꯧꯁꯦ ꯃꯥꯅ ꯐꯥꯏ꯫ ꯐꯥꯔꯒ ꯃꯥꯏ ꯈꯨꯗꯨꯝ ꯆꯜꯂ ꯃꯇꯨꯡꯗ ꯃꯩꯇꯩ ꯂꯥꯏꯅꯤꯡꯁꯦ ꯃꯨꯊꯠꯄ ꯈꯔ ꯈꯔ ꯍꯧꯔꯛꯑꯦ ꯃꯥꯅ꯫ ꯍꯧꯔꯛꯄꯗ ꯑꯍꯥꯟꯕꯗ ꯆꯪꯉꯨ ꯍꯥꯏꯕ ꯃꯤꯇꯩ ꯂꯥꯏꯅꯤꯡ, ꯁꯅꯥꯃꯍꯤ ꯂꯥꯏꯅꯤꯡ ꯊꯥꯗꯣꯛꯑꯒ ꯔꯥꯃꯥꯌꯟ ꯙꯔꯃ ꯆꯪꯉꯨ ꯍꯥꯏꯕ ꯌꯥꯗꯕꯗꯒꯤ ꯑꯗꯨꯝ ꯇꯪꯅꯅ ꯂꯥꯛꯄꯗꯒꯤ ꯑꯩꯈꯣꯏ ꯏꯀꯣꯟ ꯀꯣꯟꯕꯗ ꯂꯥꯏꯅꯤꯡꯊꯧ ꯁꯅꯥꯃꯍꯤꯗ ꯈ꯭ꯋꯥꯏꯗꯒꯤ ꯃꯤꯇꯩꯒꯤ ꯈ꯭ꯋꯥꯏꯗꯒꯤ ꯃꯔꯨꯑꯣꯏꯕ ꯂꯥꯏꯁꯦ ꯀꯅꯥꯅꯣ? ꯂꯥꯏꯅꯤꯡꯊꯧ ꯁꯅꯥꯃꯍꯤ꯫ ꯂꯥꯏꯅꯤꯡꯊꯧ ꯁꯅꯥꯃꯍꯤꯁꯦ ꯌꯨꯝꯒꯤ ꯀꯗꯥꯏꯗ ꯂꯩ? ꯈꯥ ꯅꯣꯡꯆꯨꯞ ꯄꯤꯛ ꯀꯥꯆꯤꯟꯗ ꯂꯩ ꯂꯥꯏꯅꯤꯡꯊꯧ ꯁꯅꯥꯃꯍꯤꯁꯦ꯫ ꯃꯥꯅ ꯃꯗꯨꯗ ꯂꯩꯔꯤꯕ ꯀꯔꯤꯒꯤꯅꯣ? ꯑꯗꯨꯉꯩ ꯅꯣꯡꯈꯣꯡ ꯀꯣꯕꯤꯒꯤ ꯃꯇꯥꯡꯗ ꯃꯄꯥ ꯏꯕꯨꯡꯉꯣ ꯁꯔꯥꯔꯦꯟ ꯁꯤꯗꯕꯅ ꯐꯥꯟꯈꯣꯡ ꯁꯤꯟꯅꯕꯗ ꯐꯥꯟꯈꯣꯡ ꯀꯣꯏꯕ ꯉꯝꯕ, ꯇꯔꯦꯠꯂꯛ ꯍꯟꯅ ꯀꯣꯏꯕ ꯉꯝꯕ ꯏꯆꯥꯗ ꯐꯝꯕꯥꯜ ꯁꯤꯟꯅꯔꯝꯒꯅꯤ ꯍꯥꯏꯕꯒꯤ ꯄꯥꯎꯇꯥꯛ ꯃꯇꯨꯡ ꯏꯟꯅ ꯂꯥꯏꯅꯤꯡꯊꯧ ꯁꯅꯥꯃꯍꯤꯅ ꯅꯣꯡꯈꯣꯡ ꯀꯣꯏꯕ ꯆꯠꯈ꯭ꯔꯦ꯫ ꯑꯩꯁꯦ ꯁꯝꯖꯤꯟꯅ ꯍꯥꯏꯖꯔꯕꯅꯤ꯫ ꯑꯗꯨꯒ ꯄꯥꯈꯪꯕꯁꯦ ꯑꯍꯥꯟꯕꯗ ꯄꯥꯈꯪꯕ ꯀꯧꯗꯦ, ꯀꯣꯟꯖꯤꯜ ꯇꯤꯡꯊꯣꯛꯄ ꯀꯧꯏ꯫ ꯀꯣꯟꯖꯤꯜ ꯇꯤꯡꯊꯣꯛꯄ ꯅꯍꯥ ꯑꯣꯏꯅ ꯃꯃꯥꯒꯤ ꯃꯐꯝꯗ ꯐꯝꯕꯥꯜꯗꯤ ꯄꯥꯝꯖꯕ, ꯑꯗꯨ ꯃꯁꯥꯗꯣ ꯑꯉꯥꯡ ꯑꯣꯏꯕꯅꯤꯅ ꯉꯝꯖꯗꯕ, ꯉꯝꯖꯗꯕꯗꯒꯤ ꯃꯃꯥꯔꯦꯟꯗ ꯆꯪꯖꯔꯒ, ꯏꯃꯥ ꯂꯩꯃꯔꯦꯟ ꯁꯤꯗ ꯆꯪꯖꯔꯒ, ꯏꯃꯥ ꯂꯩꯃꯔꯦꯟ ꯁꯤꯗꯕꯒꯤ ꯄꯥꯎꯇꯥꯛ ꯃꯇꯨꯡ ꯏꯟꯅ ꯃꯍꯥꯛꯅ ꯐꯝꯕꯥꯜ ꯑꯁꯦ ꯐꯪꯍꯧꯔꯤ꯫ ꯍꯥꯏꯕꯗꯤ ꯃꯃꯥꯅ ꯍꯥꯏ, "ꯌꯦꯡꯉꯣꯏ, ꯏꯃꯥꯒꯤ ꯏꯕꯨꯡꯉꯣ, ꯃꯥꯂꯦꯝ ꯑꯁꯦ ꯇꯔꯦꯠꯂꯛ ꯍꯟꯅ ꯀꯣꯏꯕꯒꯅꯦ, ꯅꯄꯥꯒꯤ ꯐꯝꯕꯥꯜ ꯑꯁꯦ ꯇꯔꯦꯠꯂꯛ ꯍꯟꯅ ꯀꯣꯏꯕꯒ ꯆꯞ ꯃꯥꯟꯅꯩ꯫ ꯑꯗꯨ ꯅꯪ ꯅꯄꯥ ꯏꯕꯨꯡꯉꯣꯒꯤ ꯐꯝꯕꯥꯜꯁꯤ ꯅꯪ ꯇꯔꯦꯠꯂꯛ ꯍꯟꯅ ꯀꯣꯏꯕꯗꯤ ꯉꯝꯒꯅꯤꯗꯅ?" "ꯏꯃꯥ, ꯑꯩ ꯉꯝꯖꯒꯅꯤ"꯫ ꯑꯁꯨꯃꯥꯏꯅ ꯇꯧꯅ ꯃꯌꯥꯝꯕ ꯑꯍꯟꯅ ꯅꯣꯡꯈꯣꯡ ꯀꯣꯏꯕ ꯆꯠꯈ꯭ꯔꯦ꯫ ꯃꯅꯥꯎꯅꯨꯄꯥꯅ ꯃꯃꯥꯒꯤ ꯌꯥꯊꯪꯗꯒꯤ, ꯄꯥꯎꯇꯥꯛꯇꯒꯤ ꯇꯔꯦꯠꯂꯛ ꯍꯟꯅ ꯀꯣꯏꯔꯒ ꯃꯉꯛꯇ ꯃꯄꯤ ꯌꯦꯠꯇꯅ ꯁꯔꯥꯔꯦꯟ ꯁꯤꯕꯗ ꯈꯨꯔꯨꯝꯃꯤ, "ꯄꯥꯕꯨꯡ, ꯑꯩ ꯅꯣꯡꯈꯣꯡ ꯀꯣꯏꯕ ꯂꯣꯏꯖꯔꯦ"꯫ ꯃꯇꯝ ꯑꯗꯨꯒ ꯁꯔꯥꯔꯦꯟ ꯁꯤꯗꯕꯅ, "ꯏꯆꯥꯁꯤꯗꯤ ꯏꯄꯥꯕꯨ ꯐꯖꯅ ꯃꯁꯛ ꯈꯪꯉꯝꯃꯤꯗꯅ, ꯅꯪ ꯀꯣꯟꯖꯤꯜ ꯇꯤꯡꯊꯣꯛꯄ ꯀꯧꯔꯝꯕꯗꯒꯤꯅꯦ ꯏꯄꯥꯕꯨ ꯃꯁꯛ ꯈꯪꯉꯦ, ꯅꯪꯒꯤ ꯅꯃꯤꯡꯁꯦ ꯉꯁꯤꯗꯒꯤ ꯏꯄꯥꯅ ꯅꯪꯕꯨ ꯄꯥꯈꯪꯕ ꯍꯥꯏꯅ ꯀꯧꯔꯒꯦ"ꯅ ꯀꯧꯏ꯫ ꯑꯗꯨꯅꯤ ꯄꯥꯈꯪ ꯑꯗꯨꯅ ꯂꯥꯏꯅꯤꯡꯊꯧ ꯁꯅꯥꯃꯍꯤꯅ ꯅꯣꯡꯈꯣꯡ ꯀꯣꯏꯕ ꯍꯜꯂꯛꯑꯦ꯫ ꯃꯅꯥꯎꯅꯨꯄꯥꯅ ꯐꯝꯃꯝꯃꯦ ꯐꯝꯕꯥꯜ, ꯁꯥꯎꯗꯅ ꯃꯥꯂꯦꯝꯁꯦ ꯆꯤꯡꯈꯥꯏꯔꯒꯦ ꯍꯥꯏꯅ ꯇꯧꯕꯗꯒꯤ ꯃꯄꯥ ꯏꯕꯨꯡꯉꯣ ꯃꯃꯥ ꯂꯩꯃꯔꯦꯟ ꯁꯤꯗꯅ ꯊꯦꯝꯗꯅ, ꯊꯦꯝꯕꯁꯤ ꯌꯥꯃꯟꯗꯗꯅ ꯑꯗꯨꯝ ꯇꯥꯅ ꯇꯥꯅꯅ ꯊꯦꯝꯕꯁꯤ ꯌꯥꯗꯗꯅ ꯑꯀꯣꯟꯕꯗ ꯋꯥꯡꯒꯣꯏ ꯍꯥꯏꯕ ꯃꯐꯝ ꯑꯗꯨꯗ, ꯏꯝꯐꯥꯜꯒꯤ ꯀꯪꯂꯩꯄꯥꯛꯀꯤ ꯋꯥꯡꯒꯣꯏ ꯍꯥꯏꯕ ꯃꯐꯝ ꯑꯗꯨꯗ ꯂꯥꯏꯅꯤꯡꯊꯧ ꯁꯅꯥꯃꯍꯤꯅ ꯃꯄꯨꯛꯅꯤꯡꯁꯦ ꯄꯦꯟꯗꯗꯅ ꯋꯥꯔꯧ ꯄꯨꯔꯧꯗꯅ ꯆꯣꯡ ꯆꯣꯡꯅ ꯋꯥꯡꯅ ꯋꯥꯡꯅ ꯆꯣꯡꯗꯨꯅ ꯂꯩꯈꯤ ꯍꯥꯏꯗꯅ ꯃꯐꯝ ꯑꯗꯨꯕꯨ ꯋꯥꯡꯒꯣꯏ ꯍꯥꯏꯅ ꯀꯧꯏ꯫ ꯉꯁꯤ ꯐꯥꯎꯕꯗ ꯋꯥꯡꯒꯣꯏꯗ ꯂꯥꯏꯅꯤꯡꯊꯧ ꯁꯅꯥꯃꯍꯤꯒꯤ ꯃꯥꯒꯤ ꯃꯈꯣꯡꯅ ꯇꯥꯔꯛꯄꯒꯤ ꯈꯣꯡꯐꯝ ꯉꯁꯤꯐꯥꯎ ꯂꯩꯔꯤ ꯍꯥꯏꯅ ꯃꯌꯥꯝꯅ ꯍꯥꯏꯅꯔꯤ꯫ ꯑꯩꯗꯤ ꯋꯥꯡꯒꯣꯏꯗ ꯆꯠꯂꯨꯗ꯭ꯔꯤ, ꯑꯗꯨꯕꯨ ꯑꯩ ꯆꯠꯂꯨꯕ ꯃꯔꯨꯞ ꯃꯄꯥꯡ ꯀꯌꯥ ꯑꯃꯅ ꯇꯝꯃꯤ, ꯋꯥꯡꯒꯣꯏꯗ ꯂꯥꯏꯅꯤꯡꯊꯧ ꯁꯅꯥꯃꯍꯤꯅ ꯃꯥꯂꯦꯝ ꯃꯊꯛꯇꯒꯤ ꯇꯥꯔꯛꯄꯗ, ꯅꯨꯡꯍꯥꯡꯗ ꯇꯥꯔꯛꯄꯗ ꯃꯈꯣꯡꯒꯤ ꯈꯣꯡꯐꯝ ꯂꯩ ꯍꯥꯏꯅ꯫ ꯑꯗꯨꯅ ꯂꯥꯏꯅꯤꯡꯊꯧ ꯁꯅꯥꯃꯍꯤ ꯑꯁꯦ ꯑꯁꯤꯕꯨ ꯈꯨꯔꯨꯝꯃꯒ ꯁꯥꯔꯤ ꯅꯝꯃꯨꯔꯗꯤ, ꯑꯩꯈꯣꯏ ꯉꯁꯤꯗꯒꯤ ꯍꯧꯕ ꯂꯥꯏꯅꯤꯡꯊꯧ ꯁꯅꯥꯃꯍꯤ ꯅꯤꯡꯕꯁꯦ ꯊꯥꯗꯣꯛꯑꯦ, ꯅꯃꯥꯏ ꯊꯃꯥꯏ ꯆꯠꯆꯔꯒꯦ ꯍꯥꯏꯅ ꯂꯥꯏꯅꯤꯡꯊꯧ ꯁꯅꯥꯃꯍꯤ ꯆꯠꯂꯒ ꯈꯨꯔꯨꯝꯕ ꯏꯔꯩ ꯃꯆꯥ ꯄꯨꯝꯅꯃꯛꯅ꯫ ꯑꯗꯨꯒꯤ ꯃꯊꯪꯗ ꯏꯕꯨꯙꯧ ꯄꯥꯈꯪꯕ, ꯌꯦꯛ ꯇꯔꯦꯠꯄꯨ ꯄꯣꯛꯄꯤꯔꯤꯕ ꯏꯕꯨꯙꯧ ꯄꯥꯈꯪꯕ꯫ ꯏꯕꯨꯙꯧ ꯄꯥꯈꯪꯕꯅ ꯇꯥꯂꯣꯏ ꯇꯔꯦꯠ ꯂꯣꯜꯂꯝꯃꯤ, ꯃꯉꯥꯜ ꯂꯨꯋꯥꯡ ꯈꯨꯃꯟ ꯑꯉꯣꯝ ꯃꯣꯏꯔꯥꯡ ꯈꯥꯡꯕ ꯁꯅꯥ ꯍꯤꯁꯥꯡꯊꯦꯝ ꯍꯥꯏꯗꯅ ꯇꯔꯦꯠ ꯑꯁꯤꯒꯤ ꯇꯥꯂꯣꯏ ꯇꯔꯦꯠ ꯑꯁꯤꯒꯤ ꯌꯦꯛ ꯇꯔꯦꯠ ꯄꯣꯛꯏ꯫ ꯑꯗꯨꯒꯨꯝꯕ ꯌꯦꯛ ꯇꯔꯦꯠ ꯑꯗꯨꯒꯤ ꯃꯄꯨ ꯏꯕꯨꯡꯉꯣ ꯂꯥꯏꯅꯤꯡꯊꯧ ꯏꯕꯨꯙꯧ ꯄꯥꯈꯪꯕ ꯑꯩꯈꯣꯏꯅ ꯀꯧꯐꯝ ꯊꯣꯛꯆꯕꯅꯤ꯫ ꯑꯗꯨꯅ ꯃꯗꯨꯒ ꯑꯃꯨꯛ ꯋꯥꯁꯛꯑꯦ꯫ ꯉꯁꯤꯗꯒꯤ ꯍꯧꯕ ꯑꯩꯈꯣꯏ ꯂꯥꯏꯅꯤꯡꯊꯧ ꯁꯅꯥꯃꯍꯤ ꯅꯤꯡꯕ ꯊꯥꯗꯣꯛꯇꯨꯅ ꯀꯩꯅꯣ, ꯂꯃꯥꯏ ꯙꯔꯃ ꯆꯠꯆꯔꯒꯦ ꯍꯥꯏꯅ ꯑꯃꯨꯛ ꯈꯨꯔꯨꯝꯃꯦ꯫ ꯏꯀꯣꯟ ꯀꯣꯟꯕꯗ ꯑꯩꯈꯣꯏꯒꯤ ꯂꯨꯆꯤꯡ ꯄꯨꯔꯦꯟꯅ ꯍꯥꯏꯕꯤꯔꯝꯃꯤ꯫ ꯑꯩꯈꯣꯏ ꯋꯥꯈꯜꯁꯦ ꯈꯤꯇꯪ ꯊꯤꯖꯤꯟꯕ ꯋꯥꯠꯇꯅ ꯇꯧꯈꯤꯕꯅꯤ꯫ ꯂꯨꯆꯤꯡ ꯄꯨꯔꯦꯟꯅ ꯍꯥꯏꯕꯤꯔꯝꯃꯤꯁꯤꯅ ꯂꯥꯏꯅꯤꯡꯊꯧ ꯁꯅꯥꯃꯍꯤ ꯏꯕꯨꯙꯧ ꯄꯥꯈꯪꯕꯗ ꯍꯥꯏꯖꯔꯕ ꯃꯇꯨꯡꯗ ꯏꯀꯣꯟ ꯀꯣꯟꯕꯗ ꯂꯥꯏꯖ ꯏꯁꯤꯡꯗ ꯂꯨꯞꯄꯒ ꯑꯩꯈꯣꯏ ꯉꯁꯤꯗꯒꯤ ꯍꯧꯕ ꯂꯥꯏꯅꯤꯡꯊꯧ ꯁꯅꯥꯃꯍꯤ ꯅꯤꯡꯕ ꯊꯥꯖꯆꯔꯦ, ꯀꯩꯅꯣ, ꯂꯃꯥꯏ ꯙꯔꯃ ꯆꯠꯆꯔꯦ ꯍꯥꯏꯅ ꯑꯗꯨꯕꯨ ꯏꯔꯣꯟꯅꯨꯡꯗ ꯂꯨꯞꯄꯒ, ꯅꯣꯡꯈꯪ ꯄꯥꯏꯔꯒ ꯏꯔꯣꯟꯅꯨꯡꯗ ꯂꯨꯞꯄꯒ ꯃꯗꯨꯒ ꯑꯩꯈꯣꯏ ꯃꯤꯇꯩ ꯂꯥꯏꯅꯤꯡꯁꯦ ꯊꯥꯗꯣꯛꯈꯤ꯫ ꯑꯗꯣ ꯃꯇꯝ ꯑꯗꯨꯗ ꯑꯩꯈꯣꯏꯒꯤ ꯂꯨꯆꯤꯡꯕ ꯃꯥꯏꯆꯧ ꯄꯨꯔꯦꯜ ꯂꯣꯏꯔꯝꯕꯝ ꯈꯣꯏꯔꯥꯡ ꯊꯥꯕ, ꯃꯥꯏꯆꯧ ꯃꯌꯥꯝꯒꯤ ꯃꯅꯨꯡꯗ ꯈ꯭ꯋꯥꯏꯗꯒꯤ ꯑꯊꯣꯏꯕꯅꯤ ꯆꯤꯉꯣꯜ ꯂꯣꯏꯔꯝꯕꯝ ꯈꯣꯏꯔꯥꯡ ꯊꯥꯕ ꯍꯥꯏꯕꯁꯦ꯫ ꯃꯥꯒ ꯏꯅꯤꯡꯊꯧ ꯂꯩꯁꯦꯝ ꯀꯩꯅꯣꯒ ꯄꯥꯡꯍꯩꯕꯒ ꯋꯥ ꯈꯔ ꯉꯥꯡꯅꯈꯤ꯫ ꯌꯥꯝ ꯁꯝꯅ ꯍꯥꯏꯖꯔꯕꯗ ꯃꯇꯝꯗꯨꯒ ꯍꯥꯏꯈꯤ, ꯑꯩꯈꯣꯏꯒꯤ ꯃꯤꯇꯩ ꯂꯥꯏꯅꯤꯡ ꯑꯁꯦ ꯄꯥꯛꯇꯛꯅꯅ, ꯔꯥꯃꯥꯅꯤ ꯙꯔꯃꯁꯦ ꯄꯥꯛꯇꯛꯅꯅ ꯆꯠꯂꯣ ꯍꯥꯏꯕ ꯌꯥꯗ꯭ꯔꯦ꯫ ꯑꯩꯈꯣꯏꯒꯤ ꯈꯨꯟꯅꯥꯏꯁꯤꯡꯁꯤꯅ ꯑꯗꯨ ꯀꯔꯝ ꯇꯧꯒꯅꯤ ꯍꯥꯏꯅ ꯏꯄꯨꯅ ꯑꯝꯇꯪ ꯇꯥꯛꯄꯤꯌꯨ ꯍꯥꯏꯕꯁꯤꯗ ꯃꯥꯅ, "ꯐꯔꯦ, ꯐꯔꯦ, ꯅꯪꯅ ꯇꯥꯛꯄꯤꯔꯕꯅꯤꯅ, ꯍꯥꯏꯔꯕꯅꯤꯅ ꯑꯩ ꯍꯥꯏꯖꯔꯒꯦ꯫ ꯃꯤꯇꯩ ꯄꯨꯝꯅꯃꯛ ꯉꯁꯤꯗ ꯍꯧꯕ ꯔꯥꯃꯥꯌꯟ ꯙꯔꯃ ꯆꯠꯄꯤꯔꯣ, ꯂꯥꯏꯅꯤꯡꯊꯧ ꯁꯅꯥꯃꯍꯤ ꯅꯤꯡꯕ ꯊꯥꯗꯣꯛꯑꯦ"꯫ ꯑꯗꯨꯒ ꯑꯃꯨꯛꯀ ꯑꯃꯨꯛ ꯏꯕꯨꯙꯧꯅ ꯑꯃꯨꯛ ꯍꯥꯏꯔꯤ ꯏꯅꯤꯡꯊꯧꯗ, "ꯑꯗꯨꯗꯤ ꯑꯩꯅꯁꯨ ꯋꯥꯐꯝ ꯑꯃ ꯍꯥꯏꯖꯒꯦ"꯫ ꯀꯔꯤ ꯍꯥꯏꯅꯤ? ꯉꯁꯤ ꯆꯠꯂꯤꯕ ꯔꯥꯃꯥꯅꯤ ꯙꯔꯃꯁꯦ ꯁꯨꯔꯣꯟ ꯇꯔꯦꯠ ꯁꯨꯕꯗ ꯅꯣꯡꯃ ꯍꯦꯟꯕ ꯌꯥꯗꯕ꯫ ꯁꯨꯔꯣꯟ ꯇꯔꯦꯠ ꯁꯨꯕꯒ ꯅꯣꯡꯉꯥꯜꯂꯒ ꯃꯤꯇꯩ ꯂꯥꯏꯅꯤꯡ ꯑꯃꯨꯛ ꯆꯠꯄ꯫ ꯁꯤ ꯌꯥꯔꯕ꯭ꯔꯥ ꯍꯥꯏꯅ ꯑꯗꯨ ꯌꯥꯅꯈꯤ꯫ ꯑꯗꯨꯅ ꯉꯁꯤꯗꯤ ꯑꯣꯖꯥꯅ ꯍꯥꯏꯕꯒꯤ ꯃꯇꯨꯡ ꯏꯟꯅ ꯁꯨꯔꯣꯟ ꯇꯔꯦꯠꯇꯒꯤ ꯍꯦꯟꯗꯣꯔꯛꯇꯨꯅ ꯁꯨꯔꯣꯟ ꯃꯥꯄꯟ ꯁꯨꯔꯦ ꯍꯥꯏꯅ ꯉꯁꯥꯏ ꯍꯥꯏꯕꯤꯈꯤ꯫ ꯑꯗ ꯑꯆꯨꯝꯕꯅꯤ꯫ ꯑꯗꯨꯅ ꯁꯨꯔꯣꯟ ꯇꯔꯦꯠ ꯍꯦꯜꯂꯕꯗꯤ ꯃꯤꯇꯩ ꯂꯥꯏꯅꯤꯡꯗ ꯑꯃꯨꯛ ꯍꯟꯖꯤꯟꯕ ꯍꯥꯏꯕꯁꯦ ꯁꯣꯏꯗ꯭ꯔꯕꯅꯤ꯫ ꯑꯗꯨꯅ ꯉꯁꯤ ꯔꯥꯝꯅꯒꯔ ꯇꯨꯀꯣꯗ ꯄꯥꯡꯊꯣꯛꯏꯕꯁꯦ ꯁꯨꯔꯣꯟ ꯃꯥꯄꯟ ꯁꯨꯔꯛꯄ ꯃꯇꯝꯗ ꯑꯩꯈꯣꯏꯅ ꯄꯥꯡꯊꯣꯛꯆꯕꯅꯤ꯫ ꯃꯁꯤ ꯂꯥꯏꯅꯤꯡꯊꯧ ꯁꯅꯥꯃꯍꯤ ꯂꯥꯏꯅꯤꯡ ꯑꯁꯦ ꯑꯩꯈꯣꯏꯅ ꯃꯁꯤ ꯆꯠꯆꯕ ꯍꯧꯔꯦ ꯍꯥꯏꯕꯅꯤ ꯃꯁꯦ꯫ ꯑꯗꯨ ꯃꯁꯤꯒꯤ ꯊꯧꯔꯝ ꯑꯁꯦ 1974ꯗ ꯃꯅꯤꯄꯨꯔꯒꯤ ꯅꯤꯡꯊꯧ ꯂꯩꯁꯦꯝꯕ ꯁꯅꯥꯖꯥꯎꯕ ꯍꯧꯖꯤꯛ MP ꯑꯣꯏꯔꯤꯕꯁꯦ ꯃꯥꯒꯤ ꯃꯄꯥ ꯏꯕꯨꯡꯉꯣ ꯑꯣꯀꯦꯟꯗ꯭ꯔꯣꯖꯤꯠꯅ ꯄꯥꯡꯊꯣꯛꯈꯤ꯫ ꯏꯍꯥꯟ ꯍꯥꯟꯅ ꯑꯩꯈꯣꯏꯅ ꯐꯪꯈꯤꯕꯗ ꯂꯥꯏꯔꯤꯛꯇ 1974ꯗ꯫ ꯑꯗꯨꯅ ꯂꯤꯂꯣꯡ ꯇꯨꯔꯦꯜ ꯑꯃꯁꯨꯡ ꯏꯔꯤꯜ ꯇꯨꯔꯦꯜ ꯑꯅꯤꯁꯤꯒꯤ ꯀꯥꯔꯣꯡꯗ, ꯏꯆꯦꯜ ꯑꯅꯤꯁꯤꯒꯤ ꯀꯥꯔꯣꯡꯁꯤꯗ ꯃꯁꯤ ꯏꯔꯨꯞꯇꯨꯅ ꯅꯤꯡꯊꯧ, ꯑꯩꯈꯣꯏꯒꯤ ꯅꯣꯡꯊ꯭ꯔꯪ ꯄꯔꯤ ꯍꯟꯕꯁꯦ ꯊꯧꯔꯝꯁꯦ ꯄꯥꯡꯊꯣꯛꯈꯤ ꯍꯥꯏꯗꯅ ꯑꯩꯈꯣꯏ ꯂꯥꯏꯔꯤꯛꯇ ꯐꯪꯉꯤ꯫ ꯑꯣꯀꯦꯟꯗ꯭ꯔꯣꯖꯤꯠꯅ ꯀꯩꯅꯣ, 1974ꯗ꯫ ꯑꯗꯨꯒꯤ ꯆꯠꯊꯔꯛꯄ ꯑꯣꯏꯅ ꯑꯩꯈꯣꯏ ꯉꯁꯤ ꯐꯥꯎꯕꯗ ꯂꯦꯞꯇꯅ ꯑꯩꯈꯣꯏꯒꯤ ꯄꯔꯤ ꯍꯟꯕꯒꯤ ꯊꯧꯔꯝꯁꯦ ꯑꯩꯈꯣꯏ ꯄꯥꯡꯊꯣꯛꯇꯨꯅ ꯂꯩ ꯉꯁꯤ ꯐꯥꯎꯕ꯫ ꯑꯗꯨꯅ ꯉꯁꯥꯏꯒꯤ ꯄꯥꯡꯊꯣꯛꯇꯨꯅ ꯑꯗꯨꯝ ꯑꯣꯀꯦꯟꯗ꯭ꯔꯣꯖꯤꯠ ꯂꯥꯛꯄꯁꯤꯅ ꯏꯀꯣꯟ ꯀꯣꯟꯕꯗ ꯀꯔꯤ ꯍꯥꯏꯅ ꯄꯥꯡꯊꯣꯛꯈꯤ ꯍꯥꯏꯕꯗ, 1992ꯗ ꯃꯍꯥꯛꯅ ꯑꯦꯄ꯭ꯔꯤꯜꯒꯤ ꯇꯥꯡ 23ꯗ ꯃꯥꯅ ꯆꯦꯖꯥꯏ ꯑꯃꯈꯛ ꯊꯣꯛꯏ꯫ ꯃꯥꯅ ꯀꯔꯤ ꯍꯥꯏꯅ ꯊꯣꯛꯏ? ꯑꯩꯈꯣꯏꯒꯤ ꯃꯤꯇꯩꯁꯤꯡꯁꯦ ꯌꯦꯛ ꯇꯔꯦꯠꯀꯤ ꯃꯆꯥ ꯃꯁꯨ ꯉꯥꯛꯇꯅꯤ꯫ ꯌꯦꯛ ꯇꯔꯦꯠꯀꯤ ꯃꯆꯥ ꯃꯁꯨ ꯑꯩꯈꯣꯏꯅ ꯑꯁꯨꯛ ꯀꯨꯏꯕ ꯐꯥꯎꯕ ꯆꯍꯤ 300 ꯑꯃ, 200 ꯑꯃ, 300 ꯑꯃ ꯄꯪꯗꯅ ꯂꯩꯔꯦ ꯑꯩꯈꯣꯏ ꯍꯧꯖꯤꯛ꯫ ꯂꯥꯏꯅꯤꯡꯁꯦ ꯃꯤꯒꯤ ꯂꯥꯏꯅꯤꯡꯗ ꯆꯠꯇꯅ, ꯑꯩꯒꯤ ꯂꯥꯏꯅꯤꯡꯁꯦ ꯊꯥꯗꯣꯛꯑꯒ ꯑꯩ ꯃꯤꯇꯩ, ꯀꯩꯅꯣ, ꯃꯌꯥꯡꯒꯤ ꯂꯥꯏꯅꯤꯡꯗ, ꯍꯤꯟꯗꯨꯏꯖꯝ, ꯒꯧꯔ ꯙꯔꯃꯗ ꯑꯃꯁꯨꯡ ꯔꯥꯃꯥꯌꯟ ꯙꯔꯃꯗ ꯆꯠꯇꯅ ꯂꯩꯔꯦ꯫ ꯑꯗꯣ ꯃꯤꯇꯩ ꯂꯩꯕꯥꯛꯀꯤ ꯌꯦꯛ ꯇꯔꯦꯠꯀꯤ ꯃꯆꯥ ꯃꯁꯨ ꯑꯣꯏꯕ ꯑꯩꯈꯣꯏꯅ, ꯑꯩꯅ ꯃꯍꯨꯠ ꯁꯤꯜꯂꯒ ꯉꯁꯤ ꯑꯩꯅ ꯂꯥꯎꯊꯣꯛ ꯆꯦ ꯑꯃ ꯃꯤꯌꯥꯝꯗ ꯑꯩꯅ ꯄꯨꯊꯣꯛꯆꯔꯤ ꯍꯥꯏꯅ 1992 ꯑꯦꯄ꯭ꯔꯤꯜꯒꯤ ꯇꯥꯡ 23ꯗ ꯃꯥꯅ ꯐꯣꯡꯈꯤ꯫ ꯃꯗꯨꯗꯤ ꯀꯔꯤ ꯍꯥꯏꯔꯤ? ꯑꯗꯨꯉꯩ ꯏꯕꯨꯙꯧ ꯄꯥꯝꯕꯤꯕ ꯍꯥꯛꯇꯛꯇ ꯁꯥꯟꯇꯤꯗꯥꯁꯀꯤ ꯊꯧꯒꯜꯁꯤꯡꯗꯒꯤ ꯃꯤꯇꯩ ꯂꯥꯏꯅꯤꯡ ꯊꯥꯗꯣꯛꯑꯒ, ꯂꯥꯏꯅꯤꯡꯊꯧ ꯅꯤꯡꯕ ꯊꯥꯗꯣꯛꯑꯒ, ꯏꯕꯨꯙꯧ ꯄꯥꯈꯪꯕ ꯅꯤꯡꯕ ꯊꯥꯗꯣꯛꯑꯒ ꯔꯥꯃꯥꯌꯟ ꯙꯔꯃ ꯆꯠꯈꯤꯕꯗꯣ ꯉꯁꯤꯗꯒꯤ ꯍꯧꯕ ꯃꯗꯨ ꯍꯟꯗꯣꯛꯑꯦ꯫ ꯃꯗꯨ ꯀꯩꯁꯨ ꯆꯠꯂꯔꯣꯏ꯫ ꯂꯥꯏꯅꯤꯡꯊꯧ ꯅꯤꯡꯕꯅ ꯑꯩꯈꯣꯏꯒꯤ ꯂꯥꯏꯅꯤꯡ ꯑꯣꯏꯔꯒꯅꯤ ꯍꯥꯏ ꯃꯥꯅ꯫ ꯃꯗꯨ ꯃꯥꯅ ꯏꯪꯒ꯭ꯔꯦꯖꯤꯒꯤ ꯚꯥꯔꯁꯟ ꯑꯃꯈꯤ, "I open the Lubak Tabu and abandon Hinduism as its religion by the state royal customary law of the country. Instead, the royal customary law of the country revives Lainingthouism as state religion. ꯁꯤ ꯃꯥꯅ ꯍꯥꯏ꯫ ꯃꯔꯝꯗꯤ ꯂꯥꯏꯅꯤꯡꯊꯧ ꯅꯤꯡꯕꯗꯣ, ꯀꯩꯅꯣ, ꯔꯥꯃꯥꯌꯟ ꯙꯔꯃꯗ ꯊꯥꯗꯣꯛꯑꯦ, ꯉꯁꯤꯗꯤ ꯍꯤꯟꯗꯨꯏꯖꯝ ꯊꯥꯗꯣꯛꯑꯦ꯫ ꯍꯧꯖꯤꯛ ꯑꯩꯈꯣꯏꯅ ꯂꯥꯏꯅꯤꯡꯊꯧ ꯅꯤꯡꯕ ꯊꯧꯔꯝ ꯑꯁꯦ ꯄꯥꯡꯊꯣꯛꯇꯨꯅ ꯍꯧꯖꯤꯛ ꯑꯩꯈꯣꯏ ꯂꯥꯛꯑꯦ꯫ ꯃꯁꯤ ꯁ꯭ꯇꯦꯠꯀꯤ royal customary law of the countryꯅ ꯀꯣꯅꯨꯡ ꯌꯥꯔꯕꯅꯤ ꯍꯥꯏꯕ ꯆꯦꯔꯣꯜꯁꯤ ꯃꯥꯅ ꯄꯥꯊꯣꯛꯈꯤ 1992ꯗ ꯑꯩꯈꯣꯏꯒꯤ ꯇꯥꯡ 23ꯗ꯫ ꯑꯗꯨꯗꯤ ꯌꯥꯝ ꯃꯌꯦꯛ ꯁꯦꯡꯅ ꯑꯩꯈꯣꯏ ꯏꯅꯤꯡꯊꯧꯅ ꯂꯥꯎꯊꯣꯛꯄꯤꯈ꯭ꯔꯦ꯫ ꯑꯗꯨꯕꯨ ꯂꯥꯎꯊꯣꯛꯑꯦ ꯍꯥꯏꯅ ꯀꯩꯗꯧꯅꯤ? ꯉꯁꯤ ꯐꯥꯎꯕꯗ ꯃꯤꯇꯩꯁꯤꯡꯁꯦ ꯄꯪꯅ ꯂꯩ, ꯄꯪꯅ ꯂꯩ꯫ ꯍꯥꯏꯗꯤ ꯂꯥꯏꯅꯤꯡꯍꯟ ꯅꯧꯔꯥ ꯄꯨꯔꯥꯟ ꯍꯥꯏꯕꯤꯔꯝꯃꯤ, "ꯍꯧꯔꯣ ꯍꯧꯔꯣ ꯄꯥꯔꯤ ꯈꯣꯏ, ꯃꯄꯨꯒꯤ ꯄꯥꯎ ꯂꯥꯛꯑꯦ, ꯍꯧꯔꯣ ꯍꯧꯔꯣ ꯄꯥꯔꯤ ꯈꯣꯏ"꯫ ꯑꯁꯤꯅꯤ꯫ ꯑꯗꯨꯅ ꯍꯧꯗꯣꯛꯄꯤꯔꯝꯕꯁꯦ ꯃꯩꯇꯩ ꯏꯄꯥ ꯏꯄꯨ, ꯑꯗꯩ ꯏꯆꯤꯜ ꯏꯅꯥꯎ ꯂꯥꯏꯔꯤꯛ ꯂꯥꯏꯁꯨ ꯍꯩꯔꯕ ꯑꯣꯖꯥꯁꯤꯡꯅꯅꯦ, ꯃꯁꯦ ꯀꯌꯥ ꯊꯧꯑꯣꯏꯗꯦ꯫ ꯃꯣꯏꯅ ꯑꯗꯨꯝ ꯄꯥꯛꯁꯟꯅ ꯑꯗꯨꯝ ꯂꯩ꯫ ꯑꯗꯨ ꯃꯃꯤꯠ ꯄꯥꯡ ꯄꯥꯡ ꯑꯗꯨꯝ ꯇꯨꯝꯁꯟꯅꯕ ꯍꯥꯏꯇꯥꯔꯦ꯫ ꯈꯪ ꯈꯪꯅ ꯑꯗꯨꯝ ꯆꯠꯇꯕꯅꯦ ꯃꯩꯇꯩ ꯂꯥꯏꯅꯤꯡꯁꯤ꯫ ꯑꯗꯨ ꯉꯁꯤꯗꯤ ꯃꯤꯀꯞ ꯊꯣꯛꯇꯅ ꯂꯣꯏꯔꯦ ꯑꯩꯈꯣꯏ꯫ ꯑꯩꯈꯣꯏ ꯃꯤꯇꯩ ꯂꯥꯏꯅꯤꯡ ꯀꯔꯤꯅꯣ ꯍꯥꯏꯕ ꯈꯪꯖꯔꯦ꯫ ꯏꯕꯨꯙꯧ ꯄꯥꯈꯪꯕꯅ ꯐꯝꯕꯥꯜ ꯐꯪꯈ꯭ꯔꯦ꯫ ꯏꯕꯨꯡꯉꯣ, ꯄꯥꯔꯤꯍꯟ, ꯅꯪꯅꯅꯦ, ꯍꯌꯦꯡ ꯃꯩꯇꯩꯅ, ꯃꯤꯇꯩꯒꯤ ꯆꯦꯛꯇ ꯁꯂꯥꯏ ꯇꯔꯦꯠꯅ ꯈꯨꯟꯗꯥ ꯂꯩꯇꯥꯗꯅ ꯂꯥꯛꯄ ꯃꯇꯝꯗ ꯅꯪꯅꯅꯦ, ꯌꯨꯝꯒꯤ ꯅꯤꯡꯊꯧ ꯑꯣꯏꯗꯅ ꯆꯟꯗꯣꯡ ꯅꯤꯡꯊꯧ ꯑꯄꯥꯟꯕ ꯍꯥꯏꯅꯅꯦ, ꯌꯨꯝꯒꯤ ꯀꯥꯆꯤꯟꯗ ꯂꯩ꯫ ꯑꯗ ꯃꯩꯇꯩꯅ ꯅꯪ ꯈꯨꯔꯨꯝꯖꯒꯅꯤ꯫ ꯑꯗꯨ ꯅꯪꯕꯨ ꯅꯤꯡꯗꯕ ꯇꯥꯏꯕꯪꯗꯣ ꯅꯪ ꯍꯟꯖꯤꯟ ꯆꯪꯈ꯭ꯔꯔꯣꯏ꯫ ꯀꯩꯗꯧꯅꯨꯡꯗ ꯅꯪꯅ ꯍꯟꯖꯤꯟ ꯆꯪꯈ꯭ꯔꯔꯣꯏ꯫ ꯅꯪꯕꯨ ꯅꯤꯡꯕ ꯇꯥꯏꯕꯪꯗꯣ ꯅꯨꯡꯉꯥꯏꯕ ꯌꯥꯏꯐꯕ, ꯑꯌꯨꯛ ꯅꯨꯡꯊꯤꯜ ꯉꯟꯅ ꯀꯣꯟꯊꯣꯛꯄꯤꯔꯤꯕ, ꯅꯨꯃꯤꯗꯥꯡ ꯉꯟꯅ ꯀꯣꯟꯁꯤꯟꯕꯤꯔꯤꯕ ꯂꯥꯏꯅꯤꯡꯊꯧ, ꯁꯤꯗꯕ ꯅꯥꯗꯕ, ꯃꯤꯊꯣꯏ ꯃꯤꯍꯦꯟ ꯑꯣꯏꯕ, ꯆꯥꯊꯕ ꯋꯥꯠꯇꯕ, ꯅꯨꯡꯉꯥꯏꯕ ꯌꯥꯏꯐꯕ ꯄꯤꯅꯕꯤꯌꯨ ꯍꯥꯏꯗꯅ ꯂꯥꯏꯅꯤꯡꯊꯧꯗ ꯈꯨꯔꯨꯝꯖꯔꯝꯃꯤ꯫ ꯑꯗꯣ ꯉꯁꯤꯁꯨ ꯇꯧꯔꯤ꯫ ꯑꯩꯈꯣꯏꯒꯤ ꯃꯇꯝ ꯑꯍꯨꯝꯗ ꯃꯉꯥꯡ ꯂꯨꯋꯥꯡ ꯈꯨꯃꯟ ꯑꯁꯤ ꯌꯨꯝꯒꯤ ꯏꯃꯥ ꯏꯕꯦꯟꯅ ꯑꯌꯨꯛꯇ ꯇꯨꯝ ꯍꯧꯔꯛꯄꯗ ꯃꯉꯥꯡ ꯒꯨꯔꯨ ꯈꯨꯔꯨꯝꯃꯤ꯫ ꯅꯨꯃꯤꯠ ꯌꯨꯡꯕꯗ ꯃꯩꯔꯥ ꯃꯩꯁꯦꯡ ꯀꯠꯇꯨꯅ ꯂꯨꯋꯥꯡ ꯒꯨꯔꯨ ꯈꯨꯔꯨꯝꯃꯤ꯫ ꯅꯨꯃꯤꯠ ꯁꯟꯙꯥꯋꯥꯏꯔꯝꯗ, ꯁꯟꯙꯥꯋꯥꯏꯔꯝ ꯍꯥꯏꯕꯗꯤ ꯁꯤꯟꯊꯥ ꯍꯥꯏꯕꯅꯤ, ꯁꯤꯟ ꯊꯥꯗꯣꯛꯄ꯫ ꯑꯌꯨꯛ ꯍꯦꯛ ꯅꯣꯡꯉꯥꯟꯕꯗꯒꯤꯅ ꯅꯨꯃꯤꯠ ꯇꯥ ꯐꯥꯎꯁꯦ ꯁꯤꯟꯁꯦ ꯄꯥꯡꯊꯣꯛꯏ꯫ ꯑꯗꯨꯕꯨ ꯁꯟꯙꯥ ꯌꯧꯔꯒ ꯁꯤꯟ ꯊꯥꯗꯣꯛꯑꯦ ꯍꯥꯏꯅ ꯁꯤꯟꯊꯥ ꯀꯧꯏ꯫ ꯑꯗꯨꯕꯨ ꯁꯤꯟꯊꯥ ꯄꯥꯡꯊꯣꯛꯑꯒ, ꯑꯗꯨ ꯁꯤꯟꯊꯥ ꯌꯧꯔꯛꯄ ꯃꯇꯝꯗ, ꯈꯨꯃꯟ ꯒꯨꯔꯨꯗ ꯍꯥꯏꯖꯗꯨꯅ ꯅꯨꯡꯉꯥꯏꯕ ꯌꯥꯏꯐꯕ ꯄꯤꯅꯕ, ꯄꯨꯟꯁꯤ ꯅꯨꯡꯁꯥꯡ ꯄꯤꯅꯕ ꯈꯨꯔꯨꯝꯖꯩ꯫ ꯉꯁꯤ ꯐꯥꯎꯕ ꯆꯠꯊꯔꯤ꯫ ꯑꯁꯤꯅꯤ꯫ ꯑꯗꯨ ꯂꯥꯏꯅꯤꯡꯊꯧ ꯁꯅꯥꯃꯍꯤꯗ ꯑꯩꯈꯣꯏꯅ ꯈꯨꯔꯨꯝꯖꯔꯤꯕꯁꯦ, ꯂꯥꯏꯅꯤꯡꯊꯧ ꯁꯅꯥꯃꯍꯤꯗ ꯅꯠꯇꯦ ꯑꯩꯈꯣꯏꯅ ꯈꯨꯔꯨꯝꯖꯒꯗꯕ, ꯏꯃꯥ ꯂꯩꯃ ꯁꯤꯗꯕꯤ ꯂꯩ꯫ ꯃꯥꯅ ꯁꯦꯟꯗꯣꯡ ꯅꯤꯡꯊꯧ ꯑꯄꯥꯝꯕ ꯑꯣꯏꯅ ꯂꯩꯈꯤꯕꯗ ꯏꯃꯥ ꯂꯩꯃ ꯁꯤꯗꯕꯤꯅ ꯍꯥꯏꯈꯤ, "ꯏꯆꯥ ꯏꯕꯨꯡꯉꯣ, ꯅꯪꯅ ꯁꯦꯟꯗꯣꯡ ꯅꯤꯡꯊꯧ ꯑꯄꯥꯝꯕ ꯑꯣꯏꯅ ꯂꯩꯕ ꯃꯇꯝꯗ ꯏꯃꯥꯅꯅꯦ ꯏꯆꯥꯒꯤꯅ ꯑꯋꯥꯡꯒꯤ ꯐꯂꯥꯡꯗ ꯂꯩꯒꯦ, ꯑꯋꯥꯡ ꯊꯣꯡꯕ ꯐꯂꯥꯡꯗ꯫" ꯏꯃꯥ ꯂꯩꯃ ꯁꯤꯗꯕꯤꯒꯤ ꯏꯁꯥ ꯏꯄꯨ ꯊꯝꯃꯤ ꯃꯗꯨ꯫ ꯌꯨꯝ ꯈꯨꯗꯤꯡꯒꯤꯅꯤ ꯍꯥꯏꯁꯦ꯫ ꯂꯥꯏꯅꯤꯡꯊꯧ ꯁꯅꯥꯃꯍꯤꯅ ꯈꯥ ꯅꯣꯡꯆꯨꯞ ꯀꯥꯆꯤꯟꯗ ꯂꯩꯔꯅꯤ, ꯏꯃꯥ ꯂꯩꯃ ꯁꯤꯗꯕꯤꯅ ꯑꯋꯥꯡꯒꯤ ꯐꯂꯥꯡ ꯃꯌꯥꯗ ꯏꯁꯥ ꯏꯄꯨꯗ ꯂꯩꯔꯅꯤ꯫ ꯏꯃꯥ ꯂꯩꯃ ꯁꯤꯗꯕꯤꯅ ꯁꯛꯇꯣꯏꯅꯤ ꯃꯥ꯫ ꯐꯖꯅ ꯐꯤꯖꯦꯠ ꯂꯩꯇꯦꯡ ꯊꯝꯃꯅꯤ ꯍꯥꯏꯕ꯫ ꯑꯗꯨꯒ ꯁꯂꯥꯏ ꯁꯤꯗꯕꯤꯅ ꯀꯔꯤ ꯍꯥꯏꯔꯤ? ꯅꯪꯅ ꯅꯆꯥꯒꯤ ꯅꯅꯥꯛꯇ ꯂꯩꯈ꯭ꯔꯕꯅꯤꯅ ꯑꯩꯅ ꯀꯗꯥꯏꯗ ꯂꯩꯅꯤ? ꯑꯩꯅ ꯌꯨꯝꯒꯤ ꯃꯦꯟ ꯖꯇ꯭ꯔꯥ ꯃꯈꯣꯡꯗ ꯁꯂꯥꯏ ꯁꯤꯗꯕꯤ ꯑꯩꯅ ꯂꯩꯒꯅꯤ, ꯏꯆꯥꯒ ꯀꯣꯟꯅ ꯂꯩꯒꯅꯤ ꯍꯥꯏꯕ꯫ ꯃꯁꯤ ꯇꯥꯛꯄꯤꯔꯝꯃꯤ꯫ ꯑꯗꯨꯅ ꯃꯤꯇꯩꯒꯤ ꯌꯨꯝ ꯑꯁꯦ ꯂꯥꯏꯁꯪ ꯑꯃꯅꯤ꯫ ꯂꯥꯏꯁꯪ ꯑꯃꯅꯤ ꯃꯁꯤ ꯑꯩꯈꯣꯏ꯫ ꯂꯥꯏꯁꯪꯗ ꯄꯣꯛꯏꯕ, ꯂꯥꯏꯁꯪꯗ ꯆꯥꯎꯔꯤꯕ, ꯂꯥꯏꯁꯪꯗ ꯁꯤꯖꯔꯤꯕ꯫ ꯐꯖꯈ꯭ꯔꯕ ꯃꯤꯇꯩꯒꯤ ꯆꯠꯅ ꯄꯊꯥꯞꯁꯦ ꯏꯄꯥ ꯏꯄꯨꯁꯤꯡꯅ ꯂꯦꯡꯗꯅ ꯊꯝꯕꯤꯔꯝꯕ ꯉꯥꯛꯇꯅꯤ꯫ ꯃꯁꯤꯕꯨ ꯉꯥꯛꯅ ꯆꯠꯂꯤꯕ, ꯑꯗꯣ ꯍꯧꯖꯤꯛ ꯍꯥꯏꯕꯤꯔꯝꯃꯤ, ꯂꯥꯏꯅꯤꯡꯉꯣꯜ ꯐꯨꯂꯣꯅ ꯀꯟꯅ ꯃꯤꯇꯩ ꯃꯔꯨꯞꯁꯦ ꯍꯧꯗꯣꯔꯛꯄ ꯃꯇꯝꯗ, ꯑꯀꯣꯛ ꯃꯔꯨꯞꯁꯦ ꯍꯧꯗꯣꯔꯛꯄ ꯃꯇꯝꯗ 1930ꯗ ꯃꯥꯅ ꯑꯗꯨꯝ ꯍꯧꯗꯣꯔꯛꯄꯁꯤ ꯃꯥꯅ ꯃꯊ꯭ꯋꯥꯏ ꯋꯥꯖꯔꯗꯅ ꯂꯥꯏꯅꯤꯡꯊꯧ ꯁꯅꯥꯃꯍꯤ ꯀꯥꯆꯤꯟ ꯆꯪꯉ ꯃꯥꯅ ꯀꯔꯤ ꯍꯥꯏꯅ ꯈꯨꯔꯨꯝꯃꯤ, "ꯏꯕꯨꯡꯉꯣ, ꯂꯥꯏꯅꯤꯡꯊꯧ ꯁꯅꯥꯃꯍꯤ, ꯅꯅꯥꯏ ꯑꯩꯈꯣꯏ ꯃꯤꯀꯞ ꯊꯣꯛꯆꯔꯦꯅꯦ꯫ ꯏꯕꯨꯡꯉꯣ ꯅꯤꯡꯖꯔꯒꯦ ꯍꯧꯔꯦ ꯑꯩꯈꯣꯏ꯫ ꯃꯤꯀꯞ ꯊꯣꯛꯄꯤꯔꯣ, ꯂꯦꯡꯊꯣꯛꯄꯤꯔꯣ꯫ ꯑꯩꯈꯣꯏ ꯅꯅꯥꯏꯅ ꯁꯒꯣꯜ ꯇꯧꯖꯔꯒꯦ" ꯍꯥꯏꯅ ꯃꯥꯅ ꯈꯨꯔꯨꯝꯃꯤ ꯂꯥꯏꯅꯤꯡꯊꯧꯗ꯫ ꯑꯗꯨꯅ ꯂꯥꯏꯅꯤꯡꯊꯧ ꯁꯅꯥꯃꯍꯤ ꯀꯩꯁꯨ ꯅꯠꯇꯦ, ꯇꯥꯏꯕꯪꯅꯨꯡꯗ ꯂꯩꯕ ꯊꯋꯥꯏꯅ ꯀꯧꯕꯅꯤ ꯍꯥꯏꯔꯤ꯫ ꯑꯆꯠ ꯆꯠꯇꯕ ꯑꯃ ꯌꯣꯛꯄꯤꯔꯒꯦ ꯍꯥꯏꯗꯅ ꯀꯣꯔꯣꯅꯨꯡꯗ ꯉꯥꯜꯂꯦ ꯍꯥꯏ ꯂꯥꯏꯅꯤꯡꯊꯧꯅ꯫ ꯅꯨꯃꯤꯠ ꯑꯁꯦ ꯂꯥꯏꯅꯤꯡꯊꯧ ꯁꯅꯥꯃꯍꯤ꯫ ꯑꯆꯠꯄ ꯑꯃꯁꯨꯡ ꯆꯠꯄ ꯄꯨꯝꯅꯃꯛꯄꯨ ꯌꯣꯛꯄꯤꯔꯒꯦ ꯍꯥꯏꯗꯅ ꯀꯣꯔꯣꯅꯨꯡꯗ ꯂꯥꯏꯅꯤꯡꯊꯧꯅ ꯉꯥꯟꯗꯨꯅ ꯂꯩꯔꯦ ꯍꯥꯏꯗꯅ ꯃꯗꯨ ꯈꯟꯖꯔꯒ ꯑꯩꯈꯣꯏꯅ ꯈꯨꯔꯨꯝꯖꯔꯤ꯫ ꯑꯗꯨꯅ ꯑꯩꯈꯣꯏꯅ ꯁꯤꯒ ꯍꯥꯏꯔꯤ, ꯑꯩꯈꯣꯏ ꯀꯣꯆꯦꯡ ꯁꯅꯥ ꯄꯤꯕꯔꯦꯟ, ꯁꯅꯥꯃꯍꯤ ꯉꯧꯕꯔꯦꯟ, ꯐꯨꯌꯤꯡ ꯁꯅꯥ ꯂꯥꯏꯖꯔꯦꯟ, ꯁꯅꯥ ꯐꯝꯕꯥꯜ ꯃꯍꯤꯔꯦꯟ ꯍꯥꯏꯗꯅ ꯂꯥꯏꯅꯤꯡꯊꯧꯕꯨ ꯐꯨꯡꯒꯥꯅꯨꯡꯗ ꯂꯩꯕꯅꯤ, ꯐꯨꯡꯒꯥ ꯂꯩꯔꯦꯟꯅ ꯀꯧꯏ꯫ ꯑꯩꯈꯣꯏꯒꯤ ꯖꯤꯅ ꯁꯔꯣꯏ ꯂꯥꯂꯣꯏꯕ, ꯇꯣꯉꯥꯟ ꯂꯩꯕ ꯇꯣꯉꯥꯟꯕ, ꯇꯤꯟꯅ ꯂꯩꯕ ꯑꯇꯤꯟꯕ, ꯑꯔꯥꯞꯄꯗ ꯂꯩꯇꯕꯅꯤ, ꯑꯅꯛꯄꯗ ꯅꯉꯣꯟꯗ ꯎꯗꯕꯅꯤ, ꯑꯔꯥꯞꯄꯗ ꯂꯩꯇꯦ꯫ ꯂꯥꯏꯅꯤꯡꯊꯧꯁꯦ ꯀꯥꯏ ꯂꯩ? ꯑꯩ ꯍꯛꯆꯥꯡ ꯃꯅꯨꯡꯗ ꯂꯩꯌꯦꯕ꯫ ꯃꯥ ꯉꯁꯥꯏ ꯍꯥꯏꯈ꯭ꯔꯦ, ꯇꯥꯏꯕꯪꯗ ꯅꯪ ꯂꯩ, ꯊꯋꯥꯏ ꯑꯃ ꯀꯧꯕꯅꯦ꯫ ꯊꯋꯥꯏꯁꯦ ꯑꯩꯅ ꯉꯁꯤꯐꯥꯎ ꯎꯗꯦ꯫ ꯅꯪꯉꯣꯟꯗꯅ ꯑꯩꯅ ꯈꯪꯗꯕ, ꯑꯔꯥꯞꯄꯗꯁꯨ ꯂꯩꯇꯕ꯫ ꯑꯗꯨ ꯀꯅꯥꯅꯣ ꯑꯗꯨꯗꯤ? ꯂꯥꯏꯅꯤꯡꯊꯧ ꯁꯅꯥꯃꯍꯤꯅꯤ꯫ ꯑꯗꯨꯅ ꯃꯥꯅ ꯁꯤꯒ ꯍꯥꯏꯔꯤ, ꯃꯄꯥꯕꯨꯁꯨ ꯍꯟꯕꯅꯤ, ꯃꯄꯨꯒꯤꯁꯨ ꯃꯊꯛꯅꯤ ꯍꯥꯏꯔꯤ ꯃꯥꯅ꯫ ꯁꯂꯥꯏ ꯁꯤꯗꯅ, "ꯏꯕꯨꯡꯉꯣ, ꯅꯪ ꯀꯥꯎꯔ ꯃꯥꯜꯂꯦ, ꯅꯪꯁꯦ ꯑꯩꯅ ꯑꯣꯟꯕꯅꯦꯕ꯫ ꯁꯅꯥꯔꯩ ꯁꯪꯒꯥꯏꯗ ꯍꯨꯝꯅ ꯁꯨꯕ ꯑꯉꯥꯡ ꯇꯧꯅ ꯇꯦꯡꯕꯥꯡ ꯄꯨꯟꯅ ꯁꯥꯒꯠꯂꯛꯄꯗꯣ, ꯃꯗꯨ ꯅꯪꯅꯦꯕ꯫ ꯑꯗꯨ ꯅꯪ ꯀꯥꯎꯔ ꯃꯥꯜꯂꯦꯅꯦ꯫ ꯅꯪꯁꯦ ꯑꯩꯅꯤ, ꯑꯩꯁꯨ ꯅꯪꯅꯤ꯫ ꯑꯩꯅ ꯇꯥꯏꯕꯪ ꯁꯥꯟꯒꯦ ꯍꯥꯏꯗꯅ ꯅꯪꯒꯤ ꯁꯥꯏꯑꯣꯟ ꯑꯣꯏꯗꯨꯅ ꯑꯩꯅ ꯅꯪꯕꯨ ꯁꯥꯏꯑꯣꯟ ꯑꯣꯏꯍꯜꯂꯒ ꯇꯥꯏꯕꯪ ꯁꯟꯗꯣꯛꯍꯟꯕꯅꯤ꯫ ꯑꯗꯨꯅ ꯁꯅꯥꯃꯍꯤ ꯍꯥꯏꯕꯁꯦ ꯁꯅꯥꯃꯍꯤ ꯍꯥꯏꯕꯅ ꯑꯣꯖꯥꯁꯤꯡꯗ, ꯑꯣꯖꯥ ꯀꯣꯏꯔꯦꯟꯖꯥ ꯃꯊꯪ ꯍꯥꯏꯕꯤꯔꯦ ꯉꯁꯥꯏ, ꯁꯅꯥꯃꯍꯤꯅꯦ꯫ ꯀꯩꯅꯣꯁꯦ ꯁꯅꯥꯃꯍꯤꯅ ꯃꯤꯇꯩꯗ ꯄꯣꯛꯇꯦ, ꯑꯩꯈꯣꯏ ꯃꯥꯂꯦꯝꯗ ꯂꯩꯕ ꯊꯋꯥꯏ ꯄꯥꯟꯕ ꯄꯨꯝꯅꯃꯛ ꯁꯅꯥꯃꯍꯤꯅ ꯄꯣꯛꯏ ꯍꯥꯏꯁꯦ꯫ ꯑꯗꯨ ꯃꯥꯏ ꯃꯥꯏ ꯃꯃꯤꯡ ꯇꯣꯉꯥꯟꯕ ꯋꯥꯅꯤ꯫ ꯃꯁꯤ ꯑꯩꯅ ꯔꯥꯝ ꯈꯨꯔꯨꯝꯕ ꯌꯥꯏ, ꯔꯥꯝꯁꯦ ꯂꯥꯏꯅꯤꯡꯊꯧꯅꯤ꯫ ꯑꯗꯣ ꯔꯥꯝꯒꯤ ꯆꯠꯅ ꯄꯊꯥꯞꯇꯤ ꯃꯤꯇꯩ ꯑꯩꯈꯣꯏꯅ ꯂꯧꯔꯣꯏ, ꯑꯩꯒꯤ ꯆꯠꯅ ꯄꯊꯥꯞ ꯇꯣꯉꯥꯟꯅ ꯂꯩ꯫ ꯑꯗꯣ ꯔꯥꯝꯁꯨ, ꯀ꯭ꯔꯤꯁꯅꯁꯨ, ꯔꯥꯝꯁꯨ, ꯄꯨꯝꯅꯃꯛꯁꯨ, ꯚꯒꯋꯥꯟ ꯄꯨꯝꯅꯃꯛꯁꯨ ꯂꯥꯏꯅꯤꯡꯊꯧ ꯉꯥꯛꯇꯅꯤ ꯄꯨꯝꯅꯃꯛ꯫ ꯑꯗꯨꯅ ꯉꯁꯥꯏꯒꯤ ꯂꯥꯏꯅꯤꯡꯊꯧ ꯅꯤꯡꯕꯒꯤ ꯃꯇꯥꯡ ꯑꯁꯤꯗ ꯑꯩ ꯀꯩꯁꯨ ꯈꯪꯗꯕ ꯑꯩꯅ ꯉꯁꯤ ꯏꯄꯥ ꯏꯆꯥ ꯏꯃꯥ ꯏꯟꯗꯣꯟ ꯌꯦꯛꯇꯒꯤ ꯁꯂꯥꯏ ꯃꯥꯄꯟꯒꯤ ꯃꯆꯥ ꯃꯁꯨ ꯑꯣꯏꯕ ꯑꯩꯈꯣꯏꯅ ꯂꯥꯏꯅꯤꯡꯊꯧ ꯁꯂꯥꯏꯕꯨ ꯆꯦꯠꯅ ꯊꯥꯖꯗꯨꯅ, ꯏꯕꯨꯙꯧ ꯄꯥꯈꯪꯕꯕꯨ ꯆꯦꯠꯅ ꯊꯥꯖꯗꯨꯅ, ꯏꯃꯥ ꯂꯩꯃꯔꯦꯟ ꯁꯤꯗꯕꯨ ꯆꯦꯠꯅ ꯊꯥꯖꯗꯨꯅ, ꯏꯃꯣꯏꯅꯨ ꯑꯍꯣꯡ ꯆꯥꯎꯕꯤ ꯈꯣꯡꯒꯥ ꯂꯩꯗ ꯂꯩꯔꯤꯕ ꯏꯃꯥꯕꯨ, ꯂꯜꯒꯤ ꯃꯕꯦꯝ ꯑꯣꯏꯔꯤꯕ ꯏꯃꯥꯕꯨꯁꯨ ꯈꯨꯔꯨꯝꯖꯗꯨꯅ, ꯑꯁꯨꯃꯥꯏꯅ ꯇꯧꯗꯅ ꯑꯩꯈꯣꯏꯅ ꯃꯩꯇꯩ ꯑꯩꯈꯣꯏꯅ ꯃꯁꯤ ꯂꯩ꯫ ꯑꯗꯨꯅ ꯁꯤꯒꯨꯝꯕ ꯑꯁꯨꯛ ꯐꯖꯈ꯭ꯔꯕ ꯆꯠꯅ ꯄꯊꯥꯞ ꯂꯥꯏꯅꯤꯡ ꯑꯁꯦ ꯃꯩꯇꯩ ꯑꯩꯈꯣꯏꯅ ꯉꯁꯤ ꯈꯪꯗꯗꯅ ꯑꯩꯈꯣꯏꯅ ꯃꯁꯤ ꯈꯤꯇꯪ ꯅꯥꯊꯩꯗꯨꯅ ꯊꯝꯕꯤꯔꯦ꯫ ꯑꯗꯨ ꯃꯤꯇꯩꯅ ꯅꯤꯡꯉꯤꯕ ꯌꯨꯝ ꯄꯥꯜꯂꯤꯕꯁꯦ ꯃꯁꯤ ꯑꯅꯤ ꯊꯣꯛꯏ꯫ ꯒꯧꯔꯒꯤꯁꯨ ꯑꯗꯨꯝ ꯅꯤꯡꯉꯤ, ꯃꯤꯇꯩꯁꯨ ꯑꯗꯨꯝ ꯅꯤꯡꯉꯤ꯫ ꯌꯦꯡꯉꯣ, ꯑꯩꯈꯣꯏ ꯍꯣꯔꯦꯟ ꯂꯥꯛꯑꯅꯤ, ꯑꯩꯈꯣꯏ ꯀꯅꯥꯒꯨꯝꯕ ꯉꯝꯗꯕ ꯅꯥꯕ ꯑꯃ ꯌꯥꯎꯔꯣ ꯌꯨꯝꯗ, ꯑꯍꯜ ꯂꯃꯟꯁꯤꯡꯅ, "ꯑꯦ, ꯂꯥꯏꯅꯤꯡꯊꯧ ꯁꯅꯥꯃꯍꯤꯗ ꯑꯩꯈꯣꯏ ꯄꯩꯁꯥ ꯂꯦꯞꯄꯨ, ꯄꯩꯁꯥ ꯂꯦꯞꯄꯨ" ꯍꯥꯏꯅ꯫ ꯄꯩꯁꯥ ꯂꯦꯞꯄꯤ꯫ "ꯂꯥꯏꯅꯤꯡꯊꯧ, ꯅꯆꯥꯅꯁꯨ ꯑꯩꯈꯣꯏꯁꯦ ꯃꯁꯥ ꯉꯝꯗꯕ ꯌꯥꯎꯔꯦ, ꯑꯗꯨꯅ ꯂꯥꯏꯅꯤꯡꯊꯧꯅ ꯇꯤꯡꯀꯣꯛ ꯂꯥꯏꯀꯣꯛ ꯄꯤꯗꯨꯅ ꯐꯍꯟꯕꯤꯌꯨ" ꯍꯥꯏꯅ ꯈꯨꯔꯨꯝꯕꯗ ꯂꯥꯏꯅꯤꯡꯊꯧꯅ ꯐꯍꯜꯂꯦ꯫ ꯍꯌꯦꯡ ꯐꯕ ꯂꯣꯏꯔꯒ ꯃꯁꯥ ꯀꯜꯂꯒ ꯑꯗꯒꯤ ꯂꯥꯏ ꯈꯨꯔꯨꯝꯁꯤ, ꯂꯥꯏ ꯈꯨꯔꯨꯝꯁꯤ ꯍꯥꯏꯔꯒ ꯑꯩꯈꯣꯏ ꯕꯝꯕꯝꯒꯤ ꯂꯥꯏ ꯕꯝꯕꯝꯒꯤ ꯂꯥꯏꯁꯪ ꯆꯠꯂꯒ ꯑꯊꯦꯟ ꯄꯣꯠ ꯆꯥꯎꯅ ꯄꯨꯗꯅ ꯂꯥꯏꯅꯤꯡꯊꯧꯗꯤ ꯀꯔꯤꯝꯇ ꯄꯤꯗ꯭ꯔꯦ꯫ ꯂꯥꯏꯅꯤꯡꯊꯧꯅ ꯑꯗꯨ ꯋꯥꯔꯧꯗꯦ꯫ ꯂꯥꯏꯅꯤꯡꯊꯧꯅ ꯑꯩꯒꯤ ꯏꯆꯥ ꯏꯁꯨꯁꯤꯡꯁꯦ ꯈꯪꯗꯕꯅ ꯇꯧꯕꯅꯦ꯫ ꯅꯣꯡꯃꯗꯤ ꯈꯪꯉꯛꯈꯤꯅꯤ ꯍꯥꯏꯅ ꯂꯥꯏꯅꯤꯡꯊꯧꯅ ꯃꯆꯥꯅꯨꯄꯥꯁꯤꯡꯕꯨ ꯋꯥꯔꯧꯕꯤꯗꯨꯅ ꯂꯩ꯫ ꯑꯗꯨꯅ ꯉꯁꯤ ꯅꯤꯡꯊꯧꯅ ꯉꯁꯤꯒꯤ ꯀꯅꯥꯒꯨꯝꯕ ꯑꯃ ꯅꯥꯕ ꯌꯦꯛꯄ ꯌꯥꯎꯕꯗ ꯂꯥꯏꯅꯤꯡꯊꯧ ꯈꯨꯔꯨꯝꯖꯩ, ꯅꯥꯕ ꯌꯦꯛꯄ ꯄꯤꯅꯕꯤ ꯑꯁꯤꯅ ꯂꯨꯈ꯭ꯔꯕ ꯂꯥꯏꯅꯤꯡꯊꯧ ꯏꯕꯨꯙꯧ ꯄꯥꯈꯪꯕ ꯀꯣ, ꯌꯦꯛꯇ ꯄꯣꯛꯄꯤꯕ ꯏꯕꯨꯙꯧ ꯄꯥꯈꯪꯕꯅꯤ꯫ ꯃꯥꯁꯦ ꯊꯥꯗꯣꯛꯄ ꯌꯥꯗꯦ꯫ ꯏꯃꯥ ꯂꯩꯃꯔꯦꯟ ꯁꯤꯗ ꯈꯨꯔꯨꯝꯒꯅꯤ, ꯏꯃꯥ ꯄꯥꯟꯊꯣꯏꯕꯤ ꯈꯨꯔꯨꯝꯒꯅꯤ, ꯏꯃꯥ ꯏꯃꯣꯏꯅꯨ ꯑꯍꯣꯡ ꯆꯥꯎꯕꯤ ꯑꯁꯤꯅ ꯃꯌꯥꯝ ꯑꯃ ꯃꯁꯛ ꯂꯩꯈ꯭ꯔꯦ ꯑꯩꯈꯣꯏꯒꯤ꯫ ꯑꯩꯈꯣꯏꯒꯤ ꯑꯗꯨ ꯌꯨꯝꯒꯤ ꯃꯕꯦꯝꯃꯅ, ꯌꯨꯝꯒꯤ ꯃꯧ ꯑꯣꯏꯕꯤꯁꯤꯡꯅ ꯅꯣꯡꯃꯩ ꯀꯥꯏꯗꯅ ꯃꯃꯥꯅ ꯋꯥ ꯈꯨꯝꯃꯅꯤ, ꯈꯨꯔꯨꯝꯖꯒꯅꯤ, ꯂꯥꯏꯅꯤꯡꯊꯧ ꯁꯅꯥꯃꯍꯤ ꯀꯧꯅꯤ, ꯊꯣꯡꯖꯤꯟꯗ ꯂꯩꯔꯦ, ꯊꯣꯡꯍꯥꯂꯦꯟ ꯀꯧꯋꯦ ꯃꯥꯕꯨ꯫ ꯂꯨꯆꯤꯡ ꯀꯥꯕꯤꯗ ꯂꯩꯔꯦ, ꯂꯨꯆꯤꯡ ꯀꯥꯕꯤ꯫ ꯑꯗꯨꯅ ꯇꯔꯪ ꯅꯨꯡꯖꯧ ꯐꯥꯎꯕꯅꯤ ꯍꯥꯏꯔꯤ ꯃꯥꯕꯨ꯫ ꯑꯗꯨꯅ ꯉꯁꯥꯏꯒꯤ ꯑꯁꯨꯛ ꯂꯨꯈ꯭ꯔꯕ ꯐꯖꯈ꯭ꯔꯕ ꯃꯤꯇꯩꯒꯤ ꯂꯥꯏꯅꯤꯡ ꯂꯥꯏꯁꯣꯟ ꯑꯁꯦ, ꯏꯃꯥꯁꯦ ꯑꯩꯈꯣꯏꯅ ꯃꯤꯔꯥꯏꯕꯤꯔꯦ꯫ ꯑꯗ ꯑꯩꯒꯤ ꯃꯤꯇꯩ ꯂꯩꯃ ꯏꯃꯥꯁꯦ ꯃꯁꯛ ꯊꯤꯔꯝꯕ ꯌꯥꯏ, ꯑꯗꯨꯕꯨ ꯐꯤꯖꯦꯠ ꯂꯩꯇꯦꯡꯗꯅ ꯃꯤꯒꯤ ꯃꯃꯥꯒꯤ ꯃꯃꯥꯡꯗ ꯑꯩꯈꯣꯏꯁꯨ ꯃꯤꯇꯩ ꯂꯩꯃ ꯏꯃꯥꯁꯦ ꯄꯨꯊꯣꯛꯄꯤꯕ ꯀꯔꯤꯝ ꯀꯥꯏꯗꯦ ꯍꯥꯏꯅ ꯍꯥꯏꯔꯝꯃꯤ꯫ ꯑꯗꯨꯅ ꯃꯥꯂꯦꯝ ꯏꯃꯥꯅ ꯂꯨꯝꯕ꯭ꯔꯥ, ꯄꯂꯦꯝ ꯏꯃꯥꯅ ꯂꯨꯝꯃꯤ, ꯀꯣꯔꯧ ꯅꯣꯡꯗꯣꯟꯅ ꯋꯥꯡꯕ꯭ꯔꯥ, ꯄꯂꯦꯝ ꯄꯟꯊꯧ ꯏꯄꯥꯅ ꯃꯋꯥꯡꯉꯤ ꯍꯥꯏꯔꯤꯕ ꯏꯃꯥ ꯏꯄꯥꯁꯦ ꯃꯤꯠꯅ ꯎꯕ ꯂꯥꯏꯅꯤ ꯍꯥꯏꯅ ꯉꯁꯤ ꯐꯥꯎꯕ ꯑꯍꯜ ꯂꯃꯟꯁꯤꯡꯅ ꯉꯁꯤꯕꯨ ꯍꯥꯏꯕꯤꯔꯝꯃꯤ꯫ ꯑꯗꯨꯅ ꯉꯁꯤ ꯂꯝꯂꯦꯟ ꯇꯨꯀꯣ ꯑꯁꯤꯗ ꯄꯥꯔꯩꯍꯟꯕꯒꯤ ꯊꯧꯔꯝ ꯄꯥꯡꯊꯣꯛꯏꯕꯁꯦ ꯉꯁꯤꯗꯒꯤ ꯍꯧꯕ ꯏꯄꯥ ꯏꯆꯥ ꯄꯨꯝꯅꯃꯛꯅ ꯑꯩꯈꯣꯏ ꯃꯁꯦꯟ ꯚꯥꯞ ꯇꯥꯃꯤꯟꯅꯗꯨꯅ ꯉꯁꯤꯗꯒꯤ ꯍꯧꯕ ꯑꯩꯈꯣꯏꯒꯤ ꯂꯥꯏꯅꯤꯡ ꯂꯥꯏꯁꯣꯟ ꯑꯁꯦ ꯆꯠꯄ ꯍꯧꯃꯤꯟꯅꯗꯨꯅ ꯃꯥꯂꯦꯝꯗ ꯁꯛ ꯇꯥꯛꯄ ꯑꯣꯏꯔꯁꯤ ꯍꯥꯏꯗꯨꯅ ꯑꯄꯨꯟꯕ ꯃꯤꯇꯩ ꯂꯨꯞꯅ ꯄꯥꯡꯊꯣꯛꯏꯕꯁꯦ ꯌꯥꯏꯐꯕ ꯑꯣꯏꯁꯅꯨ ꯍꯥꯏꯕꯁꯤ ꯍꯥꯏꯖꯔꯒ ꯑꯩꯅ ꯃꯐꯝꯗꯒꯤ ꯄꯣꯊꯥꯖꯔꯦ꯫ ꯊꯥꯒꯠꯆꯔꯤ꯫ ꯑꯄꯨꯟꯕ ꯀꯁꯥꯔ ꯁꯅꯥꯃꯍꯤ ꯂꯥꯏꯅꯤꯡ ꯂꯨꯞꯀꯤ ꯑꯦꯗꯚꯥꯏꯖꯔ ꯊꯧ ꯄꯨꯕꯤꯔꯤꯕ ꯃꯤꯡ ꯑꯣꯏꯅ ꯄꯟꯖꯔꯕ ꯁꯉꯥꯛꯄꯝ ꯕꯤꯔꯦꯟ ꯄꯥꯕꯨꯡꯅ ꯃꯔꯤꯛ ꯆꯨꯝꯂꯕ ꯃꯩꯇꯩ ꯐꯨꯔꯨꯞ ꯑꯁꯤꯒꯤ ꯁꯣꯏꯊꯔꯛꯂꯕ ꯑꯩꯈꯣꯏꯅ ꯍꯨꯔꯥꯜꯂꯨꯔꯕ ꯏꯁꯥꯒꯤ ꯂꯥꯏꯅꯤꯡ ꯂꯝꯆꯠ ꯆꯠꯅ ꯂꯝꯗꯥꯡ ꯃꯌꯥꯝ ꯅꯨꯃꯤꯠ ꯃꯥꯏ ꯑꯣꯏꯒꯗꯕ ꯅꯥꯀꯣꯡ ꯑꯣꯏꯒꯗꯕ ꯋꯥꯐꯝ ꯀꯌꯥ ꯊꯝꯕꯤꯔꯝꯕ ꯄꯥꯕꯨꯡ ꯑꯃꯨꯛꯀ ꯍꯟꯅ ꯊꯥꯒꯠꯄ ꯐꯣꯡꯗꯣꯛꯆꯔꯤ꯫ ꯊꯧꯔꯝꯒꯤ ꯃꯈꯥ ꯆꯠꯊꯖꯔꯛꯄꯅ ꯃꯔꯛ ꯊꯠꯅ ꯃꯌꯥꯝꯗ ꯑꯩꯈꯣꯏꯅ ꯉꯁꯤ ꯃꯥꯂꯦꯝꯒꯤ ꯑꯄꯨꯟꯕ ꯃꯩꯇꯩ ꯂꯥꯏꯅꯤꯡ ꯂꯨꯞꯅ ꯄꯥꯡꯊꯣꯛꯆꯔꯤꯕ ꯑꯁꯤꯒꯨꯝꯂꯕ ꯊꯧꯔꯝ ꯑꯁꯤꯗ ꯇꯔꯦꯠꯀꯤ ꯁꯤꯟꯖꯥ ꯃꯇꯦꯡ ꯄꯥꯡꯕꯤꯔꯛꯈꯤꯕꯁꯤꯡꯒꯤ ꯃꯃꯤꯡ ꯑꯃꯨꯛꯇꯪ ꯃꯌꯥꯝꯗ ꯂꯥꯎꯊꯣꯛꯆꯒꯦ꯫ ꯑꯍꯥꯟꯕꯗ ꯇꯨꯔꯤꯈꯤꯟꯕꯝ ꯆꯟꯗ꯭ꯔꯀꯥꯟꯇ ꯂꯨꯄꯥ 1000 ꯃꯇꯦꯡ ꯄꯥꯡꯕꯤꯔꯛꯏ꯫ ꯃꯊꯪꯗ ꯈꯥꯏꯗꯦꯝ ꯁꯥꯃꯨ ꯂꯨꯄꯥ 1000 ꯃꯇꯦꯡ ꯄꯥꯡꯕꯤꯔꯛꯏ꯫ ꯃꯊꯪꯗ ꯈꯥꯡꯉꯦꯟꯕꯝ ꯁꯨꯅꯤꯜ ꯂꯨꯄꯥ 500 ꯃꯇꯦꯡ ꯄꯥꯡꯕꯤꯔꯛꯏ꯫ ꯃꯣꯏꯔꯥꯡꯊꯦꯝ ꯙꯔꯃ, ꯄ꯭ꯔꯁꯤꯗꯦꯟ, ꯑꯄꯨꯟꯕ ꯑꯩꯈꯣꯏꯒꯤ ꯃꯥꯂꯦꯝ ꯑꯄꯨꯟꯕ ꯃꯩꯇꯩ ꯂꯥꯏꯅꯤꯡ ꯂꯨꯞ ꯃꯁꯥ ꯂꯣꯏꯁꯪ ꯂꯪꯀꯥ ꯂꯨꯄꯥ 2000ꯒꯤ ꯁꯦꯟꯕꯥꯡ ꯃꯇꯦꯡ ꯄꯥꯡꯕꯤꯔꯛꯏ꯫ ꯃꯊꯪꯗ ꯑꯣꯀ꯭ꯔꯝ ꯖꯣꯇꯤꯕꯥꯕꯨ ꯂꯨꯄꯥ 500 ꯃꯇꯦꯡ ꯄꯥꯡꯕꯤꯔꯛꯏ꯫ ꯃꯍꯥꯛꯁꯤ ꯖꯂꯟꯇꯂꯥ ꯆꯤꯡꯌꯥ ꯂꯩꯀꯥꯏ ꯍꯥꯏꯅ ꯐꯣꯡꯗꯣꯛꯄꯤꯔꯛꯏ꯫ ꯃꯊꯪꯗ ꯈꯣꯏꯁꯅꯥꯝ ꯀ꯭ꯔꯤꯁꯅꯀꯨꯃꯥꯔ, ꯂꯈꯤꯄꯨꯔ, ꯃꯐꯝꯁꯤꯗ ꯂꯨꯄꯥ 500 ꯃꯇꯦꯡ ꯄꯥꯡꯕꯤꯔꯤ꯫ ꯁꯤꯒꯨꯝꯕ ꯉꯁꯤꯒꯤ ꯃꯥꯂꯦꯝꯒꯤ ꯐꯨꯔꯨꯞ ꯂꯥꯏꯅꯤꯡ ꯂꯨꯞꯅ ꯐꯨꯔꯨꯞ ꯖꯥꯇꯤ ꯑꯁꯤꯕꯨ ꯅꯨꯡꯁꯤꯖꯕ, ꯑꯩꯈꯣꯏꯒꯤ ꯏꯄꯥ ꯏꯄꯨꯅ ꯊꯝꯕꯤꯔꯝꯂꯤꯕ ꯆꯠꯅ ꯂꯝꯗꯥꯡ ꯐꯖꯔꯕ ꯆꯠꯅ ꯀꯥꯡꯂꯣꯟ ꯐꯤꯖꯦꯠ ꯆꯥꯛꯆꯥ ꯃꯌꯥꯝꯁꯤꯕꯨ ꯌꯣꯛꯈꯠꯆꯕ ꯄꯥꯝꯖꯕ ꯃꯌꯥꯝ ꯄꯨꯝꯅꯃꯛꯄꯨ ꯑꯃꯠꯇ ꯑꯣꯏꯅ ꯄꯨꯟꯃꯤꯟꯅꯗꯨꯅ ꯃꯁꯤꯒꯤ ꯑꯃꯠꯇ ꯑꯣꯏꯅ ꯏꯐꯨꯔꯨꯞꯁꯤꯕꯨ ꯀꯟꯕ ꯄꯥꯝꯖꯕꯒꯤ ꯋꯥꯈꯜꯂꯣꯟꯗ ꯄꯥꯡꯊꯣꯛꯆꯔꯤꯕ ꯊꯧꯔꯝꯁꯤꯗ ꯁꯤꯒꯨꯝꯕ ꯇꯔꯦꯠꯀꯤ ꯁꯦꯟꯖꯥꯎ ꯃꯇꯦꯡ ꯄꯥꯡꯕꯤꯔꯛꯄ ꯄꯨꯝꯅꯃꯛꯄꯨ ꯃꯥꯂꯦꯝ